ꯑꯩꯈꯣꯏ ꯃꯤꯠ ꯅꯥ ꯁꯤꯡꯗꯕ ꯌꯥꯔꯣꯏ꯫ ꯏꯟꯅꯔ ꯂꯥꯏꯟ ꯄꯥꯔꯃꯤꯠꯇ ꯁꯥꯟꯅꯔꯝꯃꯤꯕ ꯑꯩꯈꯣꯏꯒꯤ ꯑꯣꯐꯤꯁꯤꯌꯦꯜꯁꯤꯡꯁꯨ ꯁꯤꯟꯁꯤꯌꯔ ꯑꯣꯏ, ꯄ꯭ꯂꯤꯖ꯫ ꯂꯩꯕꯥꯛ ꯃꯥꯡꯅꯕꯗ ꯁꯦꯟ ꯆꯥꯒꯅꯨꯅꯦ ꯅꯣꯏ꯫ ꯂꯩꯕꯥꯛ ꯃꯥꯡꯅꯕꯗ ꯁꯦꯟ ꯆꯥꯔꯒꯗꯤ ꯌꯥꯔꯣꯏ꯫ ꯐꯣꯔꯦꯁꯠꯀꯤ ꯂꯝ ꯌꯣꯟꯊꯣꯛꯅꯕ ꯍꯣꯠꯅ ꯑꯌꯥꯕ ꯄꯤꯊꯣꯛꯅꯕꯗ ꯁꯦꯟ ꯆꯥꯒꯅꯨ꯫ ꯂꯝ ꯃꯔꯝ ꯃꯐꯝ ꯃꯔꯥꯡ ꯈꯪꯗ ꯃꯤꯇꯣꯞꯇ ꯄꯤꯅꯕ ꯍꯣꯠꯅꯕꯗ ꯁꯦꯟ ꯆꯥꯒꯅꯨ꯫ ꯑꯇꯩꯗꯤ ꯆꯥꯕ ꯌꯥꯏ ꯍꯥꯏꯕ ꯅꯠꯇꯦꯀꯣ꯫ ꯃꯔꯨ ꯑꯣꯏꯅ ꯂꯩꯕꯥꯛꯀꯤ ꯃꯥꯡꯒꯗꯕ ꯄꯣꯠꯁꯤꯗꯗꯤ ꯅꯣꯏ ꯀꯔꯤꯒꯨꯝꯕ ꯃꯈꯜ ꯑꯃꯒꯤ ꯑꯃꯣꯠꯄ ꯇꯧꯒꯅꯨ ꯍꯥꯏꯕ꯫ ꯃꯗꯨꯅ ꯌꯥꯝ ꯃꯥꯡꯍꯜꯂꯦ ꯍꯥꯏꯕ ꯑꯩꯈꯣꯏꯗ꯫ ꯃꯗꯨꯒꯤ ꯃꯥꯡꯍꯟꯕ ꯃꯌꯥꯝ, ꯁꯣꯏꯔꯝꯕ ꯃꯌꯥꯝꯗꯨꯅꯅꯦꯕ꯫ DFO ꯑꯃꯅ ꯈꯨꯜ ꯚꯤꯂꯦꯖ ꯔꯤꯀꯣꯛꯅꯥꯏꯖ ꯇꯧꯁꯤꯜꯂꯝꯃꯦꯅꯦ꯫ SDO ꯑꯃꯅ ꯂꯝ ꯄꯤꯊꯣꯛꯑꯝꯃꯦꯅꯦ꯫ ꯀꯩꯅꯣꯒꯤ ꯃꯣꯔꯦꯒꯤ ꯆꯥꯎꯈ꯭ꯔꯕ 160 ꯑꯦꯀꯔꯁꯇꯣ ꯀꯅꯥꯅ ꯄꯤꯔꯝꯃꯤ? ꯆꯨꯝꯅꯒꯤ ꯑꯦꯁꯤꯁꯇꯦꯟꯠ ꯁꯦꯇꯜꯃꯦꯟꯠ ꯑꯣꯐꯤꯁꯥꯔ ꯑꯃꯅ ꯚꯤꯂꯦꯖ ꯆꯤꯐ ꯑꯃꯒ ꯃꯥꯟꯅꯔ ꯄꯤꯊꯣꯔꯝꯃꯤꯅꯦ꯫ ꯀꯩꯅꯣ ꯌꯧꯔꯝꯗꯦ, ꯁꯦꯀ꯭ꯔꯦꯇꯔꯤꯌꯦꯠ ꯌꯧꯔꯝꯗꯦ꯫ ꯁꯤꯒꯨꯝꯕ ꯃꯌꯥꯝꯁꯤꯅꯅꯦꯕ ꯃꯗꯨ ꯊꯤꯗꯣꯛꯑꯀꯥꯟꯗ ꯉꯁꯤ ꯑꯩꯈꯣꯏꯗ ꯕꯤꯔꯦꯟ ꯍꯥꯠꯂꯣ, ꯕꯤꯔꯦꯟ ꯐꯠꯇꯦ ꯍꯥꯏꯕꯅꯦꯕ, BJP ꯍꯥꯠꯂꯣ, BJP ꯐꯠꯇꯦ ꯍꯥꯏꯕꯅꯦꯕ꯫ ꯕꯠ BJP ꯒꯣꯔꯃꯦꯟꯅ ꯇꯧꯔꯤꯁꯤꯗꯤ ꯉꯁꯤꯒꯤ ꯖꯦꯅꯦꯔꯦꯁꯟ ꯑꯃꯗꯤ ꯇꯨꯡꯒꯤ ꯖꯦꯅꯦꯔꯦꯁꯟꯁꯦ ꯕꯤꯠꯇ ꯏꯟꯇꯦꯛ, ꯐꯨꯜꯂꯤ ꯄ꯭ꯔꯣꯇꯦꯛꯇꯦꯠ ꯂꯩꯍꯧꯅꯕꯒꯤꯗꯃꯛꯇꯅꯦ꯫ ꯑꯩꯈꯣꯏꯒꯤ ꯅꯠꯇꯦ꯫ ꯑꯩꯈꯣꯏꯗꯤ ꯍꯌꯦꯡ ꯆꯠꯈꯤꯕ ꯌꯥꯏ, ꯍꯪꯆꯤꯠ ꯆꯠꯈꯤꯕ ꯌꯥꯏ꯫ ꯃꯤꯑꯣꯏꯕꯒꯤ ꯄꯨꯟꯁꯤꯗꯤ ꯇꯝꯕ ꯉꯝꯗꯦ꯫ ꯀꯩꯗꯧꯉꯩ ꯀꯔꯤ ꯊꯣꯛꯀꯅꯤ ꯈꯪꯕ ꯀꯅꯥꯝ ꯉꯝꯕ ꯅꯠꯇꯦ꯫ ꯕꯠ ꯉꯁꯤꯒꯤ ꯖꯦꯅꯦꯔꯦꯁꯟ, ꯂꯥꯛꯀꯗꯕ ꯖꯦꯅꯦꯔꯦꯁꯟꯁꯤꯡ ꯈꯜꯂꯀꯥꯟꯗ ꯑꯩꯈꯣꯏ ꯔꯤꯁꯛ ꯂꯧꯔꯤꯕꯅꯤ꯫ ꯅꯨꯡꯉꯥꯏꯅ ꯁꯔꯀꯥꯔ ꯄꯥꯏꯔꯒ, CM ꯑꯣꯏꯔꯒ, ꯃꯟꯇ꯭ꯔꯤ ꯑꯣꯏꯔꯒ ꯂꯦꯟꯕ ꯌꯥꯕ ꯄꯨꯟꯁꯤ꯫ ꯉꯁꯤ ꯑꯩꯈꯣꯏꯅ ꯔꯤꯁꯛ ꯂꯧꯔꯤꯁꯦ ꯃꯌꯥꯝ ꯄ꯭ꯔꯖꯥ, ꯍꯧꯔꯛꯏꯕ ꯃꯤꯔꯣꯜ, ꯉꯁꯤꯒꯤ ꯃꯤꯔꯣꯜ ꯃꯌꯥꯝꯒꯤꯗꯃꯛꯇ꯫ ꯑꯗꯨꯅ ꯚꯥꯞ ꯇꯥꯅꯗꯕ ꯂꯩꯕ ꯄꯨꯝꯅꯃꯛ ꯋꯥꯔꯤ ꯁꯥꯔꯒ ꯂꯣꯏꯁꯤꯟꯅꯁꯤ꯫ ꯚꯥꯞ ꯇꯥꯅꯗꯕ ꯈꯨꯗꯤꯡꯃꯛ ꯑꯩꯈꯣꯏ ꯐꯝꯃꯤꯟꯅꯁꯤ꯫ ꯑꯗꯨꯒ ꯑꯩꯈꯣꯏ ꯃꯁꯦꯜꯒꯤ ꯃꯔꯛꯇ ꯄꯪꯉꯥꯡ ꯉꯥꯡꯅꯕ, ꯄꯪꯇꯧ ꯇꯧꯕ, ꯏꯁꯨꯗꯒꯤ ꯗꯥꯏꯚꯔꯠ ꯇꯧꯅꯕ ꯍꯣꯠꯅꯕꯁꯤꯃ ꯑꯩꯈꯣꯏ ꯇꯣꯛꯃꯤꯟꯅꯁꯤ꯫ ꯆꯍꯤ ꯈꯨꯗꯤꯡꯒꯤ ꯑꯩꯈꯣꯏ ꯖꯅꯋꯥꯔꯤꯒꯤ ꯇꯥꯔꯤꯛ 21ꯁꯤ ꯁ꯭ꯇꯦꯠꯍꯨꯗ ꯗꯦ ꯍꯥꯏꯗꯅ ꯄꯥꯂꯟ ꯇꯧꯏ꯫ ꯉꯁꯤ 1972ꯗꯒꯤ ꯇꯧꯔꯒ ꯂꯥꯛꯄꯅꯤ꯫ 72ꯒꯤ 21st ꯖꯅꯋꯥꯔꯤꯗ ꯁ꯭ꯇꯦꯠꯍꯨꯗ ꯐꯪꯕꯅꯤ꯫ ꯑꯁꯤꯒꯨꯝꯕ ꯌꯥꯝꯅ ꯇꯥꯡꯂꯕ ꯅꯨꯃꯤꯠꯁꯤꯗ ꯑꯩꯈꯣꯏꯅ ꯑꯗꯨꯒꯨꯝꯕ ꯃꯅꯤꯄꯨꯔꯒꯤ ꯃꯆꯥ, ꯃꯅꯤꯄꯨꯔꯤ ꯃꯆꯥ, ꯃꯩꯇꯩ ꯃꯆꯥ, ꯑꯗꯨꯒ ꯚꯥꯔꯠꯀꯤ ꯑꯃꯗꯤ ꯄ꯭ꯔꯤꯊꯤꯕꯤꯒꯤ ꯑꯣꯏꯅ ꯃꯉꯥꯜ ꯄꯤꯔꯤꯕ ꯁꯛꯈꯪꯂꯕ ꯑꯗꯨꯒꯨꯝꯕ ꯏꯌꯥꯝꯕ ꯔꯇꯟ ꯊꯤꯌꯥꯝꯗ ꯑꯩꯈꯣꯏꯅ ꯃꯥꯒꯤ ꯂꯥꯏꯐ ꯇꯥꯏꯝ ꯑꯦꯆꯤꯞꯃꯦꯟꯠ ꯑꯃ, ꯑꯩꯈꯣꯏꯅ ꯄꯤꯐꯝ ꯊꯣꯛꯏ꯫ ꯑꯩꯈꯣꯏ ꯁꯔꯀꯥꯔꯅ ꯑꯃꯗꯤ ꯃꯅꯤꯄꯨꯔꯒꯤ ꯃꯤꯌꯥꯝꯅ ꯃꯥꯅ ꯇꯧꯖꯈꯤꯕ, ꯃꯥꯅ ꯇꯧꯈꯤꯕ ꯀꯟꯇ꯭ꯔꯤꯕ꯭ꯌꯨꯁꯟ, ꯁꯣꯁꯥꯏꯇꯤꯁꯤꯗ ꯄꯤꯔꯤꯕ ꯃꯗꯨꯒꯤ ꯏꯝꯄꯦꯛ ꯃꯌꯥꯝꯁꯤ ꯈꯜꯂꯒ ꯑꯩꯈꯣꯏꯅ ꯃꯥꯕꯨ ꯏꯀꯥꯏ ꯈꯨꯝꯅꯐꯝ ꯊꯣꯛꯏ ꯍꯥꯏꯗꯅ ꯇꯧꯖꯕꯅꯤ꯫ ꯑꯇꯣꯞꯄ ꯁ꯭ꯇꯦꯠꯁꯤꯡꯗ ꯑꯣꯏꯔꯗꯤ ꯀꯦꯁ ꯑꯦꯋꯥꯔꯗ ꯈꯪꯗꯦ, ꯀꯔꯤ ꯈꯪꯗꯦ, ꯌꯥꯝ ꯆꯥꯎꯅ ꯇꯧꯕ ꯌꯥꯕꯅꯤ꯫ ꯑꯗꯨꯕꯨ ꯑꯩꯈꯣꯏꯒꯤ ꯄꯤꯛꯆꯕ ꯁ꯭ꯇꯦꯠꯁꯤꯒꯤ ꯑꯣꯏꯅ ꯑꯩꯈꯣꯏꯅ ꯉꯝꯖꯕ ꯊꯥꯛꯇ ꯇꯧꯔꯀꯥꯟꯗ ꯑꯩꯈꯣꯏꯅ ꯏꯌꯥꯝꯕꯕꯨ ꯏꯀꯥꯏ ꯈꯨꯝꯅꯖꯕꯅꯤ꯫ ꯂꯣꯏꯅꯅ ꯄꯨꯂꯤꯁ ꯑꯣꯐꯤꯁꯥꯔ ꯂꯩꯈꯤꯗ꯭ꯔꯕ ꯑꯩꯒꯤ ꯏꯅꯥꯎ ꯑꯥꯅꯟ, ꯑꯗꯨꯒꯨꯝꯕ ꯃꯊꯧꯗ ꯄꯨꯛꯅꯤꯡ ꯆꯪꯕ, ꯃꯔꯩꯕꯥꯛꯀꯤꯗꯃꯛꯇ, ꯃꯁꯥꯒꯤ ꯁ꯭ꯇꯦꯠꯀꯤꯗꯃꯛꯇ, ꯃꯁꯥꯒꯤ ꯃꯤꯌꯥꯝꯒꯤꯗꯃꯛꯇ ꯃꯐꯥꯏ ꯐꯥꯎꯕ ꯊꯥꯈꯤꯕ ꯑꯗꯨꯒꯨꯝꯕ ꯄꯨꯂꯤꯁ ꯑꯣꯐꯤꯁꯥꯔ ꯑꯗꯨ ꯑꯩꯈꯣꯏꯅ ꯌꯥꯝꯅ ꯆꯥꯎꯅ ꯑꯇꯣꯞꯄ ꯑꯇꯩꯅ ꯇꯧꯕꯒꯨꯝꯅ ꯉꯝꯗ꯭ꯔꯒꯁꯨ ꯑꯩꯈꯣꯏꯒꯤ ꯊꯥꯛꯇ, ꯑꯩꯈꯣꯏꯅ ꯉꯝꯕ ꯊꯥꯛꯇ ꯑꯩꯈꯣꯏ ꯁ꯭ꯇꯦꯠꯀꯤ ꯑꯣꯅꯔ ꯇꯧꯐꯝ ꯊꯣꯛꯏ ꯍꯥꯏꯗꯅ ꯍꯥꯏ ꯈꯜꯂꯀꯥꯟꯗ ꯑꯩꯈꯣꯏꯅ ꯃꯉꯣꯟꯗ ꯆꯤꯐ ꯃꯤꯅꯤꯁꯇꯔꯒꯤ ꯃꯦꯗꯜ ꯄꯤꯕꯅꯤ꯫ ꯂꯣꯏꯅꯅ SP ꯑꯅꯤ ꯌꯥꯝꯅ ꯑꯗꯨꯒꯨꯝꯕ ꯈꯨꯗꯣꯡꯊꯤꯔꯕ ꯇꯥꯟꯖꯥ ꯇꯥꯟꯖꯥꯗ ꯃꯊꯧꯅꯥ ꯂꯩꯅ ꯁ꯭ꯇꯦꯠꯁꯤꯒꯤꯗꯃꯛꯇ, ꯅꯦꯁꯟꯁꯤꯒꯤꯗꯃꯛꯇ ꯊꯦꯡꯅꯈꯤꯕ ꯃꯈꯣꯏꯒꯤ ꯀꯔꯦꯖ, ꯑꯗꯨꯒ ꯃꯈꯣꯏꯒꯤ ꯁ꯭ꯄꯤꯔꯤꯠ, ꯑꯗꯨꯒ ꯃꯈꯣꯏꯒꯤ ꯗꯦꯗꯤꯀꯦꯁꯟ ꯑꯗꯨꯕꯨ ꯌꯦꯡꯂꯒ ꯑꯩꯈꯣꯏꯅ ꯇꯧꯕꯅꯤ꯫ ꯑꯗꯨꯒ ꯂꯣꯏꯅꯅ ꯑꯁꯥꯝꯗꯒꯤ ꯉꯁꯤ ꯏꯆꯥꯁꯤꯡ ꯃꯥꯡꯗ ꯌꯥꯎꯔꯤꯕ 10 ꯑꯃꯗꯤ 11ꯒꯤ IRBꯒꯤ ꯄꯔꯁꯣꯅꯦꯜꯁꯤꯡꯁꯤꯕꯨ ꯃꯄꯨꯡ ꯐꯥꯕ ꯃꯔꯩꯕꯥꯛ ꯃꯖꯥꯇꯤꯒꯤꯗꯃꯛꯇ ꯊꯦꯡꯅꯕ ꯉꯝꯅꯅꯕ ꯗꯤꯁꯤꯄ꯭ꯂꯤꯟ ꯂꯩꯅ ꯃꯈꯜ ꯃꯈꯥꯒꯤ ꯇ꯭ꯔꯦꯅꯤꯡ ꯄꯤꯗꯨꯅ ꯁꯦꯝꯒꯠꯂꯛꯈꯤꯕ ꯑꯗꯨꯒꯨꯝꯕ ꯑꯁꯥꯝꯒꯤ ꯄꯨꯂꯤꯁ ꯑꯣꯐꯤꯁꯥꯔꯁꯤꯡ, DGP ꯌꯥꯎꯅ, ꯑꯁꯥꯝꯒꯤ DGP ꯌꯥꯎꯅ ꯃꯥꯒꯤ ꯇꯤꯝꯗꯨꯕꯨ ꯑꯩꯈꯣꯏ ꯏꯀꯥꯏ ꯈꯨꯝꯅꯕ ꯑꯃ ꯊꯣꯛꯏ ꯍꯥꯏꯅ ꯈꯜꯂꯀꯥꯟꯗ ꯑꯩꯈꯣꯏ ꯃꯈꯣꯏ ꯄꯨꯂꯤꯁ ꯑꯣꯐꯤꯁꯥꯔ ꯃꯉꯥ ꯇꯔꯨꯛꯇ ꯑꯩꯈꯣꯏ ꯁ꯭ꯇꯦꯠꯁꯤꯒꯤ CMꯒꯤ ꯑꯗꯨꯒꯨꯝꯕ ꯃꯦꯗꯜꯁ ꯑꯗꯨ ꯃꯈꯣꯏꯗ ꯄ꯭ꯔꯣꯚꯥꯏꯗ ꯇꯧꯒꯅꯤ꯫ ꯑꯩ ꯃꯗꯨꯒꯤꯗꯃꯛꯇ ꯑꯁꯥꯝꯒꯤ DGP, ꯌꯥꯝ ꯃꯔꯨ ꯑꯣꯏꯅ ꯑꯁꯥꯝꯒꯤ ꯑꯩꯒꯤ ꯀꯂꯤꯛ, ꯑꯣꯅꯔꯦꯕꯜ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯥ, ꯑꯩ ꯌꯥꯝ ꯊꯥꯒꯠꯂꯤ꯫ ꯃꯥ ꯃꯄꯨꯡ ꯐꯥꯕ ꯃꯐꯝ ꯄꯤꯗꯅ, ꯖꯒꯥ ꯄꯤꯗꯅ, ꯃꯥꯅ ꯑꯩꯈꯣꯏꯒꯤ ꯁ꯭ꯇꯦꯠꯀꯤ ꯃꯌꯥꯝ ꯏꯆꯥꯁꯤꯡ, 10 ꯑꯃꯗꯤ 11ꯒꯤ ꯃꯌꯥꯝꯕꯨ ꯄꯥꯡꯕꯤꯔꯛꯈꯤꯕ ꯃꯗꯨꯒꯤꯗꯃꯛꯇ ꯑꯩꯈꯣꯏꯗꯒꯤ ꯉꯝꯖꯕ ꯈꯖꯤꯛꯇꯪ ꯏꯀꯥꯏ ꯈꯨꯝꯅꯕ ꯎꯠꯆꯕꯅꯤ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯃꯌꯥꯝꯅ ꯍꯦꯟꯅ ꯈꯪꯉꯤ꯫ ꯑꯩꯈꯣꯏ ꯄꯨꯝꯅꯃꯛ ꯄꯨꯟꯁꯤꯜꯂꯒ ꯑꯃꯠꯇ ꯑꯣꯏꯅ ꯂꯦꯞꯃꯤꯟꯅꯔꯒ ꯑꯣꯏꯔꯛꯂꯤꯕ ꯐꯤꯕꯝꯁꯤꯗꯒꯤ ꯊꯦꯡꯅꯃꯤꯟꯅꯔꯤ, ꯊꯦꯡꯅꯃꯤꯟꯅꯕ ꯇꯥꯕꯅꯤ꯫ ꯑꯩꯈꯣꯏꯒꯤ ꯃꯅꯤꯄꯨꯔꯗ ꯉꯁꯤꯃꯛ ꯐꯣꯡꯂꯤꯕ ꯂꯥꯏꯔꯤꯛ Know Manipur, Know Your Manipur means Know Manipur ꯍꯥꯏꯅꯗꯤ ꯍꯥꯏ꯫ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ ꯖꯥꯇꯤ ꯔꯦꯀꯣꯛꯅꯥꯏꯖ ꯇꯧꯔꯕ ꯇ꯭ꯔꯥꯏꯕ 33, ꯃꯔꯤ, ꯑꯗꯨꯒ ꯔꯦꯀꯣꯛꯅꯥꯏꯖ ꯇꯧꯗꯕ ꯌꯥꯎꯔꯀꯥꯟꯗ 36, ꯇꯔꯦꯠ ꯂꯩ꯫ ꯍꯥꯏꯔꯤꯕꯁꯤꯡꯁꯦ ꯑꯩꯈꯣꯏ ꯑꯃꯅ ꯑꯃꯕꯨ ꯃꯁꯛ ꯐꯖꯅ ꯈꯪꯅꯗꯦ꯫ ꯃꯈꯣꯏꯒꯤ ꯋꯥꯔꯤ, ꯃꯁꯛ ꯈꯪꯅꯕ ꯍꯥꯏꯕꯗꯤ ꯃꯈꯣꯏꯒꯤ ꯋꯥꯔꯤ ꯍꯧꯔꯛꯐꯝ, ꯃꯈꯣꯏꯁꯤ ꯀꯅꯥꯅꯣ, ꯀꯔꯤꯅꯣ, ꯀꯔꯤ ꯂꯣꯟꯆꯠ ꯆꯠꯂꯤ, ꯀꯔꯤ ꯋꯥꯉꯥꯡ ꯉꯥꯡꯉꯤ, ꯀꯔꯤ ꯂꯦꯡꯒ꯭ꯋꯦꯖ ꯉꯥꯡꯉꯤ, ꯀꯔꯤ ꯆꯥꯛꯆꯥ ꯌꯨꯊꯛ ꯀꯔꯤꯅꯣ ꯍꯥꯏꯕꯅꯆꯤꯡꯕ ꯗꯤꯇꯦꯜꯁ ꯑꯩꯈꯣꯏ ꯈꯪꯅꯗꯦ꯫ ꯃꯅꯤꯄꯨꯔꯒꯤ ꯗꯤꯁꯇ꯭ꯔꯤꯛ ꯀꯌꯥꯅꯣ? ꯃꯅꯤꯄꯨꯔꯗ MLA ꯀꯌꯥ ꯂꯩ? ꯃꯅꯤꯄꯨꯔꯗ MP ꯀꯌꯥ ꯂꯩ? ꯃꯅꯤꯄꯨꯔꯗ ꯀꯔꯝ ꯀꯔꯝꯕ ꯖꯒꯥꯗ ꯀꯔꯝ ꯀꯔꯝꯕ ꯗꯥꯏꯂꯦꯛ, ꯀꯔꯝ ꯀꯔꯝꯕ ꯆꯠꯅꯕꯤ, ꯀꯔꯝꯕ ꯂꯣꯟꯆꯠ ꯇꯧꯏ ꯍꯥꯏꯕꯅꯆꯤꯡꯕ ꯃꯌꯥꯝꯁꯦ ꯑꯩꯈꯣꯏ ꯌꯥꯝ ꯇꯉꯥꯏ ꯐꯗꯅ ꯈꯪꯕ ꯗꯔꯀꯥꯔ ꯂꯩ꯫ ꯚꯥꯔꯠꯀꯤ ꯑꯣꯏꯅ ꯑꯩꯈꯣꯏ ꯈꯪꯉꯦ, ꯂꯥꯏꯔꯤꯛ ꯀꯌꯥꯗ ꯇꯝꯃꯤ, ꯚꯥꯔꯠꯀꯤ ꯑꯗꯨꯒꯤ ꯁꯥꯎꯠ ꯏꯟꯗꯤꯌꯥꯗ, ꯀꯦꯔꯂꯥꯗ, ꯀꯔꯅꯥꯇꯀꯥꯗ, ꯄꯟꯖꯥꯕꯇ, ꯑꯗꯨꯗ ꯑꯗꯥꯗ ꯍꯥꯏꯅ ꯂꯣꯏꯅ ꯇꯝꯃꯤ꯫ ꯕꯠ ꯑꯩꯈꯣꯏ ꯃꯅꯤꯄꯨꯔꯒꯤꯗꯤ, ꯃꯅꯤꯄꯨꯔꯒꯤ ꯁꯤꯗꯩꯗ ꯑꯩꯈꯣꯏ ꯃꯅꯨꯡꯁꯤꯗ ꯀꯔꯤ ꯀꯔꯝꯕ ꯑꯐꯕ ꯐꯖꯕ ꯃꯐꯝ, ꯂꯝ ꯀꯣꯏꯕ ꯌꯥꯕꯒꯤ ꯁꯨꯔꯨꯡ ꯀꯔꯝꯕ ꯂꯩ, ꯀꯔꯝꯕ ꯑꯔꯤꯕ ꯋꯥꯇꯔ ꯕꯣꯗꯤ ꯂꯩ, ꯀꯔꯤ ꯃꯈꯜꯒꯤ ꯆꯤꯟꯖꯥꯛ ꯑꯐꯕ ꯂꯩ, ꯀꯔꯤ ꯃꯈꯜꯒꯤ ꯍꯥꯟꯅ ꯃꯦꯗꯤꯁꯤꯅꯦꯜ ꯄ꯭ꯂꯥꯟ ꯀꯔꯤ ꯂꯩꯅ ꯍꯥꯏꯕꯅꯆꯤꯡꯕ ꯗꯤꯇꯦꯜꯁ ꯃꯌꯥꯝ ꯑꯃ ꯑꯩꯈꯣꯏ ꯖꯥꯇꯤ ꯃꯁꯦꯜꯒꯤ ꯃꯔꯛꯇꯁꯨ ꯈꯪꯅꯗ꯭ꯔꯦ, ꯑꯗꯨꯒ ꯐ꯭ꯂꯣꯔꯥ ꯑꯦꯟ ꯐꯥꯎꯅꯥꯒꯤ ꯃꯔꯝꯗꯁꯨ ꯈꯪꯗꯦ꯫ ꯑꯗꯨꯅ ꯃꯔꯝ ꯑꯣꯏꯔꯀꯥꯟꯗ ꯃꯨꯟꯅ ꯈꯜꯂꯀꯥꯟꯗ ꯑꯩꯈꯣꯏꯅ ꯅꯣ ꯃꯅꯤꯄꯨꯔ ꯍꯥꯏꯗꯅ ꯁꯤꯒꯤ ꯚꯣꯂꯨꯝ 1ꯅꯤ ꯉꯁꯤ ꯐꯣꯡꯉꯤꯕꯁꯦ꯫ ꯃꯁꯤꯗꯩꯗ ꯑꯩꯈꯣꯏꯒꯤ ꯂꯩꯔꯤꯕ ꯃꯅꯤꯄꯨꯔꯁꯤꯗ ꯖꯥꯇꯤ ꯃꯌꯥꯝ, ꯙꯔꯃꯒꯤ ꯂꯝ ꯀꯣꯏꯐꯝ ꯀꯗꯥꯏꯗ ꯂꯩ, ꯀꯔꯝꯕ ꯖꯥꯇꯤꯅ ꯀꯗꯥꯏꯗ ꯇꯥꯏ, ꯀꯔꯝꯕ ꯖꯥꯇꯤ ꯗꯤꯁꯇ꯭ꯔꯤꯛꯇ ꯀꯔꯤ ꯂꯣꯟ ꯑꯌꯥꯝꯕ ꯉꯥꯡꯅꯩ, ꯀꯔꯤ ꯀꯔꯤ ꯇꯧꯔꯤ, ꯀꯔꯤ ꯀꯔꯤ ꯆꯥꯏ, ꯑꯦꯕ꯭ꯔꯤꯊꯤꯡ ꯑꯌꯥꯝꯕ ꯂꯣꯏꯅ ꯃꯁꯤꯗꯩꯗ ꯌꯥꯎꯔꯒꯅꯤ꯫ ꯍꯧꯖꯤꯛ ꯍꯧꯖꯤꯛ ꯊꯦꯡꯅꯔꯤꯕ demographic imbalance, illegal immigrants, border fencingꯒꯤ ꯃꯇꯥꯡ, FMR ꯀꯔꯤꯅꯣ, ꯃꯁꯤ ꯄꯨꯝꯅꯃꯛꯁꯦ ꯑꯃꯠꯇ ꯈꯪꯗꯅ ꯂꯩꯔꯝꯕꯅꯤ꯫ ꯐ꯭ꯔꯤ ꯃꯨꯚꯃꯦꯟ ꯔꯤꯖꯤꯝꯒ ꯍꯥꯏꯁꯤ ꯑꯩ ꯃꯅꯤꯄꯨꯔꯗ ꯄꯥꯈꯪ ꯈꯪꯕ ꯌꯥꯝꯃꯝꯗꯧ ꯃꯥꯟꯗꯦ꯫ ꯍꯟꯗꯛꯀꯤ ꯏꯔꯥꯡꯁꯦ ꯊꯣꯛꯑꯀꯥꯟꯗ ꯈꯪꯅꯕ ꯑꯣꯏꯔꯝꯒꯅꯤ꯫ ꯍꯥꯟꯅ ꯀꯔꯤꯅꯣ, ꯀꯔꯝꯍꯥꯏꯅ ꯇꯧꯕꯅꯣ ꯍꯥꯏꯁꯤ ꯏꯈꯪ ꯈꯪꯅꯔꯝꯗꯧ ꯃꯥꯟꯗꯦ꯫ ꯕꯣꯔꯗꯔ, ꯑꯩꯈꯣꯏ ꯃꯅꯤꯄꯨꯔ ꯕꯣꯔꯗꯔꯁꯤ ꯀꯌꯥꯝ ꯁꯥꯡꯉꯤ ꯒꯥꯏꯁ? 398 ꯀꯤꯂꯣꯃꯤꯇꯔ ꯂꯩ ꯒꯥꯏꯁꯤ ꯃꯅꯤꯄꯨꯔꯒꯤ ꯀꯌꯥꯝ ꯈꯪꯉꯝꯒꯗꯕꯅꯣ ꯈꯪꯗꯦ꯫ ꯑꯦꯅꯤꯋꯦ, ꯑꯗꯨꯝꯕ ꯃꯌꯥꯝꯁꯤ ꯎꯔꯀꯥꯟꯗ ꯑꯩꯈꯣꯏꯅ ꯁꯤꯒꯤ ꯂꯥꯏꯔꯤꯛꯁꯤꯃ ꯉꯁꯤꯒꯤ ꯑꯗꯨꯒꯨꯝꯕ ꯁ꯭ꯇꯦꯠꯍꯨꯗ ꯗꯦꯒꯤ ꯈꯨꯗꯣꯡꯆꯥꯕꯁꯤ ꯂꯧꯔꯒ ꯐꯣꯡꯕꯅꯤ꯫ ꯃꯁꯤꯅ ꯍꯥꯏꯐꯦꯠ ꯀꯥꯟꯅꯕ ꯄꯤꯒꯅꯤ꯫ ꯃꯁꯤꯁꯤ ꯑꯩꯈꯣꯏ ꯁ꯭ꯀꯨꯜ ꯀꯣꯂꯦꯖꯁꯤꯡꯗ ꯐꯪꯍꯟꯅꯅꯕ, ꯑꯗꯨꯒ ꯃꯁꯤꯒꯤ ꯑꯣꯏꯕ ꯇꯣꯉꯥꯟꯕ ꯑꯩꯈꯣꯏ ꯏꯗꯨꯀꯦꯁꯟ ꯃꯤꯅꯤꯁꯇꯔ, ꯏꯗꯨꯀꯦꯁꯟ ꯗꯤꯄꯥꯔꯠꯃꯦꯟ ꯇꯥꯟꯅꯔꯒ ꯃꯁꯤꯒꯤ ꯑꯣꯏꯕ ꯇꯣꯉꯥꯟꯕ ꯃꯥꯔꯛ ꯃꯆꯥ ꯃꯆꯥ ꯈꯔꯒ ꯑꯦꯅꯤ ꯑꯦꯛꯖꯥꯝꯒꯨꯝꯕ ꯀꯔꯤꯒꯨꯝꯕꯗ ꯍꯥꯞꯄꯀꯥꯟꯗ ꯃꯅꯤꯄꯨꯔꯒꯤ ꯃꯔꯝꯁꯤꯗ ꯍꯧꯔꯛꯏꯕ ꯑꯉꯥꯡꯁꯤꯡꯁꯤꯗ ꯈꯪꯍꯟꯕ, ꯀꯝꯄꯤꯇꯤꯁꯟ ꯇꯧꯅꯍꯟꯕ ꯃꯊꯧ ꯇꯥꯔꯛꯄꯒꯤ ꯃꯃꯤ ꯇꯥꯏ꯫ ꯃꯗꯨ ꯑꯩꯈꯣꯏ ꯍꯣꯠꯅꯒꯦꯅ ꯈꯜꯂꯤ꯫ ꯑꯗꯨꯒ ꯑꯃ ꯄꯨꯊꯣꯛꯏꯕ ꯂꯥꯏꯔꯤꯛꯁꯤꯅ ꯑꯩꯈꯣꯏ ꯚꯥꯔꯇꯤꯌ ꯖꯅꯇꯥ ꯄꯥꯔꯇꯤꯅ 2017ꯒꯤ ꯃꯥꯔꯆꯀꯤ ꯇꯥꯔꯤꯛ 15ꯗꯒꯤ ꯂꯥꯛꯑꯕ ꯃꯇꯨꯡꯗ ꯃꯅꯤꯄꯨꯔꯗ ꯀꯔꯝ ꯀꯔꯝꯕ ꯁꯣꯁꯤꯌꯦꯜ ꯁꯦꯛꯇꯔꯗ ꯀꯔꯝꯍꯥꯏꯅ ꯃꯅꯤꯄꯨꯔꯁꯤ ꯃꯥꯡꯗ ꯄꯣꯔꯛꯏꯒꯦ ꯍꯥꯏꯕ ꯃꯗꯨꯒꯤ ꯗꯤꯇꯦꯜꯁ ꯃꯌꯥꯝ ꯑꯃ, ꯄꯥꯏꯈꯠꯈꯤꯕ ꯁ꯭ꯀꯤꯝꯁ, ꯄꯥꯏꯈꯠꯂꯤꯕ ꯁ꯭ꯀꯤꯝꯁ, ꯃꯅꯤꯄꯨꯔ ꯆꯥꯎꯈꯠꯄ ꯍꯥꯏꯕꯁꯤ ꯂꯝꯕꯤ ꯐꯔꯒ ꯉꯥꯛꯇ ꯌꯥꯔꯣꯏ, ꯕꯤꯜꯗꯤꯡ ꯁꯥꯔꯒ ꯉꯥꯛꯇ ꯌꯥꯔꯣꯏ꯫ ꯃꯅꯤꯄꯨꯔ ꯆꯥꯎꯈꯠꯄ ꯍꯥꯏꯕꯁꯤꯗ ꯌꯨꯝꯊꯣꯡ ꯈꯨꯗꯤꯡꯗ ꯁꯦꯜꯐ ꯁꯐꯤꯁꯤꯌꯦꯟꯠ ꯑꯣꯏꯅꯅꯕꯒꯤ ꯄꯥꯟꯗꯝ, ꯃꯥꯒꯤ ꯂꯩꯔꯤꯕ ꯂꯤꯕꯤꯡ ꯁ꯭ꯇꯦꯟꯗꯔꯗꯨ ꯌꯥꯝꯅꯃꯛ ꯉꯝꯗ꯭ꯔꯒꯁꯨ, ꯋꯦꯁꯇꯔꯟ ꯀꯟꯇ꯭ꯔꯤꯃꯛꯇ ꯍꯧꯖꯤꯛ ꯀꯝꯄꯤꯠ ꯇꯧꯕ ꯉꯝꯗ꯭ꯔꯒꯁꯨ, ꯁꯝ ꯂꯦꯚꯦꯜ ꯈꯔ ꯊꯥꯡꯒꯠꯂꯀꯥꯟꯗ ꯃꯆꯥꯁꯤꯡꯕꯨ ꯑꯐꯕ ꯁ꯭ꯀꯨꯜꯗ ꯂꯥꯏꯔꯤꯛ ꯇꯝꯍꯟꯕ ꯉꯝꯅꯅꯕ, ꯃꯆꯥꯁꯤꯡꯕꯨ ꯑꯐꯕ ꯆꯤꯟꯖꯥꯛ ꯄꯤꯕ ꯉꯝꯖꯅꯕ, ꯃꯃꯥ ꯃꯄꯥꯁꯤꯡꯕꯨ ꯁꯦꯕꯥ ꯐꯖꯅ ꯇꯧꯕ ꯉꯝꯅꯅꯕꯒꯤ ꯑꯗꯨꯒꯤ ꯔꯤꯁꯣꯔꯁ ꯑꯗꯨ ꯐꯥꯎꯕꯗꯤ ꯐꯦꯃꯤꯂꯤ ꯈꯨꯗꯤꯡꯗ ꯂꯩꯐꯝ ꯊꯣꯛꯏ ꯍꯥꯏꯕꯁꯦ ꯑꯩꯈꯣꯏꯒꯤ ꯁꯔꯀꯥꯔꯁꯤꯒꯤ ꯑꯆꯦꯠꯄ ꯊꯥꯖꯕꯅꯤ꯫ ꯑꯗꯨꯅꯅꯤ ꯑꯩꯈꯣꯏꯅ ꯁꯃꯥꯖꯁꯤꯗ ꯑꯆꯧꯕ ꯁꯥꯐꯨ ꯄꯤꯔꯛꯈꯤꯕ ꯑꯗꯨꯒꯨꯝꯕ ꯁꯃꯥꯖꯁꯤꯒꯤ ꯌꯨꯊ ꯃꯌꯥꯝ, ꯉꯁꯤꯒꯤ ꯌꯨꯊ, ꯍꯌꯦꯡꯒꯤ ꯌꯨꯝꯕꯤꯔꯦꯜ, ꯁꯤꯒꯤ ꯃꯌꯥꯝꯁꯤ ꯃꯥꯡꯍꯟꯅꯕ ꯑꯆꯧꯕ ꯁꯥꯐꯨ ꯑꯃꯒ ꯀꯣꯟꯅꯅ ꯍꯣꯠꯅꯔꯛꯈꯤꯕ ꯗ꯭ꯔꯒꯁ ꯃꯌꯥꯝ ꯅꯤꯡꯁꯤꯡꯕꯤꯔꯝꯒꯅꯤ꯫ ꯁꯤꯅꯦꯃꯥ ꯍꯣꯜ ꯍꯥꯡꯉꯤꯉꯩ ꯃꯇꯝꯗ ꯁꯤꯅꯦꯃꯥ ꯍꯣꯜ ꯃꯃꯥꯡꯗ ꯃꯅꯞ ꯃꯇꯤꯟ ꯑꯣꯔꯣ ꯑꯣꯔꯣ ꯇꯥꯔꯀꯥꯟꯗ ꯅꯝꯕꯔ 4ꯒꯤ ꯑꯦꯗꯤꯛ ꯃꯌꯥꯝ, ꯒꯨꯂꯤ ꯆꯥꯕꯒꯤ ꯑꯦꯗꯤꯛ ꯃꯌꯥꯝ, ꯅꯣꯔꯠ AOCꯗ, ꯆꯨꯔꯆꯥꯟꯄꯨꯔꯗ, ꯎꯈ꯭ꯔꯨꯜꯗ, ꯏꯝꯐꯥꯜꯒꯤ ꯃꯐꯝ ꯀꯌꯥꯗ ꯇꯥꯔꯒ ꯆꯠꯂꯒ ꯂꯩꯔꯝꯕꯗꯣ ꯎꯕꯤꯔꯝꯒꯅꯤ꯫ ꯍꯧꯖꯤꯛꯁꯨ ꯂꯩꯔꯤ꯫ ꯃꯗꯨꯒꯨꯝꯕ ꯇꯨꯡꯒꯤ ꯌꯨꯝꯕꯤꯔꯦꯜ ꯃꯌꯥꯝ ꯑꯃ ꯃꯥꯡꯊꯔꯛꯄ ꯎꯕꯗꯒꯤ ꯑꯩꯈꯣꯏꯒꯤ ꯁꯔꯀꯥꯔ ꯍꯦꯛ ꯂꯥꯛꯑꯒ 2018, 17ꯗ ꯂꯥꯛꯑꯦ, ꯑꯗꯨꯒ 18ꯗꯒꯤ ꯋꯥꯔ ꯑꯣꯟ ꯗ꯭ꯔꯒꯁꯁꯦ ꯍꯧꯗꯣꯛꯆꯈꯤꯕꯅꯤ꯫ ꯋꯥꯔ ꯑꯣꯟ ꯗ꯭ꯔꯒ ꯍꯧꯗꯣꯛꯈꯤꯕ ꯃꯇꯨꯡꯗꯒꯤ ꯌꯥꯝ ꯁꯥꯊꯤꯅ ꯑꯩꯈꯣꯏꯗ ꯑꯆꯧꯕ ꯆꯦꯟꯖ ꯑꯃ ꯂꯥꯛꯇꯕ ꯅꯠꯇꯦ꯫ ꯑꯩꯈꯣꯏ ꯍꯧꯖꯤꯛ ꯐꯥꯎꯕꯗ nearly around 70, 80 thousands croreꯒꯤ drugs, illegal ꯗ꯭ꯔꯒꯁꯁꯤꯡ ꯑꯩꯈꯣꯏ ꯃꯥꯡꯍꯟꯈ꯭ꯔꯦ, ꯐꯥꯈ꯭ꯔꯦ, ꯃꯤꯑꯣꯏ ꯀꯌꯥ ꯑꯃ ꯑꯩꯈꯣꯏ ꯖꯦꯜꯗ ꯊꯝꯃꯦ꯫ ꯃꯗꯨꯒꯤ ꯗ꯭ꯔꯒ ꯁꯨꯡꯕꯗ ꯁꯤꯖꯤꯟꯅꯔꯤꯕ ꯄꯣꯠꯁꯦ ꯍꯥꯟꯅ ꯑꯩꯈꯣꯏ ꯁꯤꯗꯩꯗ ꯀꯌꯥ ꯀꯟꯅ ꯌꯧꯔꯝꯗꯕꯅꯤ꯫ ꯄꯣꯄꯤ ꯊꯥꯕꯁꯦ ꯑꯌꯥꯝꯕ ꯒꯣꯜꯗꯟ ꯇ꯭ꯔꯥꯏꯡꯒꯜꯒꯤ ꯑꯦꯔꯤꯌꯥ, ꯂꯥꯎꯁ, ꯊꯥꯏꯂꯦꯟ, ꯃ꯭ꯌꯥꯟꯃꯥꯔ, ꯑꯁꯣꯝꯒꯤ ꯑꯦꯔꯤꯌꯥꯗ ꯑꯌꯥꯝꯕ ꯇꯧꯔꯝꯕꯅꯤ꯫ ꯑꯗꯨꯕꯨ ꯈꯪꯍꯧꯗꯅ ꯍꯨꯝꯃꯛꯈꯤꯕ ꯄꯣꯠꯁꯛ ꯈꯔꯅ ꯑꯩꯈꯣꯏ ꯃꯅꯤꯄꯨꯔꯗ ꯌꯥꯝ ꯄꯥꯛ ꯁꯟꯅ ꯄꯣꯄꯤ ꯄ꯭ꯂꯥꯟꯇꯦꯁꯟ ꯇꯧꯔꯛꯈꯤꯕ, ꯑꯗꯨꯒ ꯗ꯭ꯔꯒꯁ ꯐꯦꯛꯇꯔꯤ ꯀꯌꯥꯅꯣ ꯅꯤꯡꯁꯤꯡꯕꯤꯔꯝꯒꯅꯤ꯫ ꯈꯨꯟ ꯈꯔꯗ, ꯇꯝꯄꯥꯛꯀꯤ ꯈꯨꯟ ꯈꯔꯗ, ꯁꯤ ꯍꯥꯏꯔꯨꯔꯒ, ꯄꯜꯂꯨꯔꯒ ꯃꯣꯏ ꯑꯇꯝꯅꯅ ꯀꯝꯃꯨꯅꯤꯇꯤꯗꯨ ꯄꯜꯂꯦ ꯍꯥꯏꯔꯛꯀꯅꯤ, ꯈꯨꯟꯗꯨ ꯄꯜꯂꯦ ꯍꯥꯏꯔꯛꯀꯅꯤ, ꯗꯤꯁꯇ꯭ꯔꯤꯛꯇꯨ ꯄꯜꯂꯦ ꯍꯥꯏꯔꯛꯀꯅꯤ, ꯄꯟꯗ ꯌꯥꯗꯕꯅꯤꯅ ꯄꯟꯕ꯫ ꯈꯨꯟ ꯈꯔꯗ ꯗ꯭ꯔꯒ ꯐꯦꯛꯇꯔꯤ ꯂꯩꯔꯝꯃꯤꯗꯨꯅꯤ꯫ ꯗ꯭ꯔꯒ ꯐꯦꯛꯇꯔꯤ ꯀꯌꯥꯅꯣ ꯑꯩꯈꯣꯏꯅ ꯊꯨꯒꯥꯏꯈꯤꯕ? ꯆꯤꯡꯗ ꯀꯌꯥꯅꯣ ꯊꯨꯒꯥꯏꯈꯤꯕ? ꯚꯤꯂꯦꯖ ꯆꯤꯐ ꯀꯌꯥꯅꯣ ꯑꯩꯈꯣꯏꯅ ꯐꯥꯈꯤꯕ? ꯗ꯭ꯔꯒ ꯁ꯭ꯃꯒꯂꯔ ꯀꯌꯥꯅꯣ ꯑꯩꯈꯣꯏꯅ ꯐꯥꯈꯤꯕ? More than 30,000 hectare ꯑꯩꯈꯣꯏ ꯄꯣꯄꯤ ꯗꯤꯁꯇ꯭ꯔꯣꯏ ꯇꯧꯔꯤ꯫ ꯍꯧꯖꯤꯛꯁꯨ ꯌꯦꯡꯕꯤꯌꯣ, ꯅꯍꯥꯟ ꯑꯩꯅ ꯆꯠꯂꯨꯕꯗꯨꯗꯩꯗ ꯑꯩꯅ ꯀꯥꯞꯄꯛꯄ ꯐꯣꯇꯣꯗꯨ ꯂꯩꯍꯧꯔꯤꯗꯣ ꯄꯣꯄꯤ ꯉꯥꯛꯇ, ꯀꯥꯡꯄꯣꯛꯄꯤ ꯁꯥꯏꯀꯨꯜꯒꯤꯁꯤ ꯄꯣꯄꯤ ꯉꯥꯛꯇ꯫ ꯑꯩꯈꯣꯏꯁꯨ ꯅꯤꯁꯥ ꯃꯨꯛꯇ ꯚꯥꯔꯠ, ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯒꯤ ꯃꯈꯥꯗ, ꯑꯣꯅꯔꯦꯕꯜ ꯌꯨꯅꯤꯌꯟ ꯍꯣꯝ ꯃꯤꯅꯤꯁꯇꯔꯒꯤ ꯃꯈꯥꯗ ꯗ꯭ꯔꯒꯁ, ꯑꯦꯟꯇꯤ ꯗ꯭ꯔꯒ, ꯑꯩꯈꯣꯏꯒꯤ ꯏꯂꯤꯒꯦꯜ ꯗ꯭ꯔꯒꯁ ꯑꯁꯤ ꯀꯝꯄ꯭ꯔꯣꯃꯥꯏꯁ ꯇꯧꯔꯣꯏ ꯍꯥꯏꯗꯅ ꯑꯗꯨꯅ ꯃꯁꯤꯃ ꯑꯩꯈꯣꯏ ꯐꯦꯃꯤꯂꯤꯁꯤꯡ, ꯑꯩꯈꯣꯏꯒꯤ ꯁꯣꯁꯥꯏꯇꯤꯁꯤ ꯄꯨꯈꯠꯅꯕ ꯍꯣꯠꯅꯕꯗ ꯃꯁꯤꯃ ꯑꯩꯈꯣꯏ ꯐꯥꯔꯁ ꯇꯥꯔꯒꯦꯠ ꯑꯣꯏꯕꯤ꯫ ꯁꯦꯀꯦꯟꯗ, ꯏꯃꯨꯡ ꯏꯃꯨꯡꯗ ꯂꯩꯇ ꯂꯥꯏꯔꯅ ꯃꯁꯤꯡ ꯌꯥꯝꯕꯅꯤꯅ ꯑꯅꯥꯕ ꯑꯃ ꯂꯥꯌꯦꯡꯅꯕ ꯍꯣꯠꯅꯕꯗ ꯋꯥꯔꯤꯕ ꯏꯃꯨꯡꯗꯨꯅ ꯆꯨꯝꯅꯒꯤ ꯅꯣꯡꯃꯒꯤ ꯆꯔꯥ ꯇꯥꯟꯖꯔꯒ ꯆꯥꯕ ꯏꯃꯨꯡꯗꯤ ꯐꯔꯦ, ꯑꯗꯨꯗꯤ ꯍꯥꯏꯔꯨꯔꯅꯨ꯫ ꯇꯣꯂꯣꯞ ꯃꯆꯥ ꯆꯥꯕ 40,000, 50,000 ꯐꯪꯕ ꯇꯣꯂꯣꯞ ꯃꯆꯥ ꯆꯥꯕ ꯐꯦꯃꯤꯂꯤ ꯐꯥꯎꯕꯗ ꯑꯅꯥꯕ ꯑꯃ ꯌꯥꯎꯔꯛꯄ ꯃꯇꯝꯗ, ꯅꯥꯇꯩ ꯆꯥꯗꯕ ꯑꯃ ꯌꯥꯎꯔꯛꯄ ꯃꯇꯝꯗ ꯏꯃꯨꯡꯗꯨ ꯇꯨꯝꯅꯔꯤꯅꯤ, ꯏꯪꯈꯣꯜ ꯌꯣꯟꯅꯔꯤꯅꯤ, ꯕꯟꯙꯥꯟ ꯊꯝꯅꯔꯤꯅꯤ꯫ ꯍꯥꯏꯔꯤꯕ ꯃꯗꯨ ꯄꯨꯝꯅꯃꯛꯇꯨ ꯈꯜꯂꯨꯔꯀꯥꯟꯗ, ꯀꯦꯝꯄꯦꯟ ꯆꯠꯄꯗ ꯏꯂꯦꯛꯁꯟꯒꯤ ꯊꯦꯡꯅꯔꯛꯄ ꯀꯌꯥꯗꯨ ꯇꯧꯔꯀꯥꯟꯗ, ꯏꯁꯣꯔꯅ ꯆꯥꯟꯕꯤꯗꯨꯅ ꯃꯌꯥꯝꯒꯤ ꯕ꯭ꯂꯦꯁꯤꯡꯗꯒꯤ, ꯏꯁꯣꯔꯒꯤ ꯀ꯭ꯔꯤꯄꯥꯗꯒꯤ ꯆꯤꯐ ꯃꯤꯅꯤꯁꯇꯔꯒꯤ ꯐꯝꯁꯤ ꯄꯥꯏꯔ ꯃꯇꯨꯡꯗ, ꯆꯤꯐ ꯃꯤꯅꯤꯁꯇꯔꯒꯤ ꯍꯛꯁꯦꯜꯒꯤ ꯇꯦꯡꯕꯥꯡ ꯍꯥꯏꯗꯅ ꯃꯗꯨꯒꯤ ꯁ꯭ꯀꯤꯝꯗꯣ ꯍꯧꯗꯣꯛꯆꯕꯅꯤ꯫ ꯃꯇꯝꯗꯨꯗ ꯃꯅꯤꯄꯨꯔꯒꯤ ꯁꯦꯟ ꯊꯨꯝꯒꯤ ꯐꯤꯕꯝ ꯐꯠꯇꯕꯅꯤꯅ ꯑꯩꯈꯣꯏ ꯁꯨꯞꯅꯒꯤ ꯂꯥꯈ 2 ꯈꯛꯇ ꯍꯧꯏ꯫ 2018ꯗ, ꯁꯕꯖꯦꯛ ꯇꯨ ꯀꯔꯦꯛꯁꯟ, ꯁ꯭ꯇꯦꯠꯍꯨꯗ ꯗꯦ ꯅꯨꯃꯤꯠꯇ ꯑꯣꯏꯔꯝꯒꯅꯤ ꯑꯩꯅ ꯃꯗꯨ ꯂꯣꯟꯆ ꯇꯧꯕ, ꯖꯅꯋꯥꯔꯤ ꯊꯥ ꯃꯅꯨꯡꯗ꯫ ꯑꯗꯨꯅ ꯃꯗꯨꯒꯤ ꯂꯥꯈ 2ꯗꯨꯅ ꯑꯩꯒꯤ ꯏꯃꯥ ꯅꯥꯔꯛꯄꯗ, ꯑꯩꯒꯤ ꯏꯄꯥ ꯅꯥꯔꯛꯄꯗ, ꯑꯩꯒꯤ ꯏꯆꯥ ꯅꯥꯔꯛꯄꯗ ꯍꯣꯁꯄꯤꯇꯥꯜꯗ ꯄꯨꯅꯤꯡꯉꯥꯏ ꯂꯩꯇꯗꯅ ꯀꯞꯇꯅ ꯂꯩꯅꯔꯝꯕ ꯐꯦꯃꯤꯂꯤ ꯀꯌꯥ, ꯄꯩꯁꯥ ꯂꯩꯇꯗꯅ ꯃꯥꯒꯤ ꯄꯦꯟꯁꯤꯜ ꯕꯟꯙꯥꯟ ꯊꯝꯃꯒ ꯌꯦꯡꯅꯕ ꯀꯌꯥ, ꯃꯥꯒꯤ ꯏꯪꯈꯣꯜ ꯊꯝꯃꯒ ꯂꯥꯌꯦꯡꯅꯕ ꯀꯌꯥꯗꯣ ꯉꯁꯤꯗꯤ ꯃꯗꯨ ꯑꯌꯥꯝꯕ ꯀꯟꯇ꯭ꯔꯣꯜ ꯇꯧꯈ꯭ꯔꯦ꯫ ꯃꯌꯥꯝꯒꯤ ꯁ꯭ꯇꯦꯠꯀꯤ ꯏꯀꯣꯅꯣꯃꯤ ꯐꯤꯕꯝ ꯈꯤꯇꯪ ꯐꯔꯛꯄꯗꯒꯤ ꯑꯩꯈꯣꯏ ꯂꯥꯈ 5ꯗ ꯍꯦꯟꯒꯠꯂꯀꯥꯟꯗ ꯍꯧꯖꯤꯛ ꯐꯥꯎꯕꯗ ꯑꯩꯈꯣꯏ ꯃꯤꯑꯣꯏ ꯂꯥꯈ 2ꯒꯤ ꯃꯊꯛꯇ ꯑꯩꯈꯣꯏꯅ ꯃꯇꯦꯡ ꯄꯥꯡꯈ꯭ꯔꯦ꯫ ꯑꯗꯨꯒ ꯄꯨꯟꯅ ꯀ꯭ꯔꯣꯔ 243ꯒꯤ ꯃꯊꯛꯇ ꯑꯩꯈꯣꯏ ꯁ꯭ꯇꯦꯠ ꯑꯦꯛꯁꯆꯦꯀꯔꯗꯒꯤ ꯆꯠꯂꯀꯥꯟꯗ ꯄ꯭ꯔꯖꯥꯁꯤꯡꯕꯨ ꯑꯩꯈꯣꯏ ꯂꯦꯝꯅ ꯂꯥꯌꯦꯡꯍꯟꯈ꯭ꯔꯦ꯫ 283 crore, subject to correction, 280 and above. Then ꯑꯗꯨꯃꯥꯏꯅ ꯇꯧꯗꯅ ꯉꯁꯥꯏꯒꯤ ꯌꯨꯝ ꯌꯨꯝꯒꯤ ꯑꯅꯥꯕ ꯂꯥꯌꯦꯡꯕꯗ ꯆꯠꯂꯝꯕ ꯄꯩꯁꯥꯗꯣ, ꯁꯤꯒꯤ ꯃꯊꯛꯇ ꯑꯃꯨꯛ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯒꯤ ꯑꯌꯨꯁꯃꯥꯟ ꯚꯥꯔꯠꯀꯤ ꯀꯥꯔꯗꯁꯤ ꯂꯥꯛꯑꯀꯥꯟꯗ ꯍꯧꯖꯤꯛ ꯑꯩꯈꯣꯏꯗ ꯐꯪꯉꯤꯁꯤ 5 ꯂꯥꯈ꯫ ꯃꯁꯤꯅꯁꯨ more than 3 lakhs people ꯃꯗꯨꯒꯤ ꯈꯨꯗꯣꯡꯆꯥꯕ ꯄꯤꯔꯤ꯫ ꯑꯗꯨꯒꯤ ꯃꯊꯛꯇ ꯁ꯭ꯇꯦꯠ ꯒꯣꯔꯃꯦꯟꯅ ꯂꯣꯟꯆ ꯇꯧꯖꯕ ꯍꯦꯜꯊ ꯐꯣꯔ ꯑꯣꯜ, health is everything. Wealth ꯈꯛꯇ ꯅꯠꯇꯦ, ꯍꯦꯜꯊ ꯏꯁ ꯑꯦꯕ꯭ꯔꯤꯊꯤꯡꯅꯤ꯫ ꯍꯛꯆꯥꯡꯕꯨ ꯐꯠꯇ꯭ꯔꯗꯤ ꯌꯥꯗꯦ, ꯈꯨꯗꯤꯡꯃꯛ ꯌꯥꯗꯦ ꯑꯝꯇ꯫ ꯑꯗꯨꯅ ꯍꯦꯜꯊ ꯐꯣꯔ ꯑꯣꯜ ꯍꯥꯏꯗꯅ ꯑꯩꯈꯣꯏꯅ ꯁ꯭ꯀꯤꯝ ꯑꯃ ꯄꯨꯊꯣꯛꯀꯥꯟꯗ ꯌꯨꯝꯊꯣꯡ ꯈꯨꯗꯤꯡꯒꯤ ꯗꯥꯛꯇꯔ, ꯅꯔꯁ ꯆꯠꯂꯀꯥꯟꯗ ꯑꯥꯏꯗꯦꯟꯇꯤꯐꯥꯏ ꯇꯧꯔꯕ ꯗꯤꯖꯤꯖ 16, ꯍꯥꯟꯅ 14ꯗ ꯇꯧꯔꯝꯕꯅꯤ, ꯗꯤꯖꯤꯖ 16, ꯏꯟꯀ꯭ꯂꯨꯗꯤꯡ ꯑꯩꯈꯣꯏꯒꯤ ꯕ꯭ꯔꯦꯁ ꯀꯦꯟꯁꯔꯒꯤ ꯑꯥꯔꯂꯤ ꯁ꯭ꯇꯦꯖꯗ ꯗꯤꯇꯦꯛ ꯇꯧꯕ ꯉꯝꯕ, ꯗꯥꯏꯕꯤꯇꯤꯁꯀꯤ, ꯕ꯭ꯂꯗ ꯀꯦꯟꯁꯔ, ꯑꯦꯅꯤꯊꯤꯡ ꯑꯥꯏꯗꯦꯟꯇꯤꯐꯥꯏ ꯇꯧꯔꯕ ꯗꯤꯖꯤꯖ 16ꯀꯤ ꯑꯩꯈꯣꯏ ꯐ꯭ꯔꯤꯗ ꯂꯣꯏꯅ ꯑꯥꯔꯂꯤ ꯆꯦꯛꯑꯞ ꯆꯠꯍꯜꯂꯦ꯫ ꯑꯥꯔꯂꯤ ꯁ꯭ꯇꯦꯖꯗ ꯆꯦꯛꯑꯞ ꯇꯧꯔꯀꯥꯟꯗ ꯈꯪꯍꯧꯕꯁꯤꯅ ꯀꯔꯤ ꯀꯥꯟꯅꯩ? ꯊꯦꯡꯊꯗ꯭ꯔꯤꯉꯩꯗ ꯈꯪꯍꯧꯔꯕꯅꯤꯅ ꯃꯗꯨꯒꯤ ꯁꯦꯞ ꯇꯧꯅꯅꯕ, ꯑꯅꯥꯕꯗꯨꯗꯒꯤ ꯄ꯭ꯔꯣꯇꯦꯛ ꯇꯧꯅꯅꯕ, ꯄ꯭ꯔꯤꯚꯦꯟ ꯇꯧꯅꯅꯕ ꯈꯨꯗꯣꯡꯆꯥꯕ ꯐꯪꯉꯦ꯫ ꯑꯗꯨꯅ ꯑꯩꯈꯣꯏ ꯍꯧꯖꯤꯛ ꯐꯥꯎꯕꯗ ꯈꯨꯡꯒꯪ 200, 300ꯒꯤ ꯃꯊꯛꯇ ꯑꯩꯈꯣꯏ ꯇꯤꯝ, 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 ꯇꯤꯝ ꯍꯥꯏꯔꯀꯥꯟꯗ ꯌꯨꯝ ꯌꯨꯝꯗ ꯆꯪꯉꯀꯥꯟꯗ ꯑꯩꯈꯣꯏ ꯃꯗꯨꯒꯤ ꯐ꯭ꯔꯤꯗꯅꯤ꯫ ꯑꯗꯨꯁꯨ ꯐ꯭ꯔꯤꯗ ꯍꯥꯏꯔꯤꯕ ꯗꯤꯖꯤꯖ 14ꯁꯤ ꯇꯦꯁ ꯇꯧꯍꯜꯂꯤꯅꯤ꯫ ꯑꯗꯨꯒ ꯍꯤꯗꯥꯛꯁꯨ ꯑꯗꯨꯒ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯒꯤ ꯃꯈꯥꯗ ꯍꯥꯡꯕ ꯖꯟ ꯑꯧꯁꯙꯤꯒꯤ ꯃꯈꯥꯗ ꯑꯍꯣꯡꯕ ꯃꯃꯜꯗ ꯑꯩꯈꯣꯏ ꯁꯔꯀꯥꯔꯅ ꯂꯩꯔꯒ ꯃꯈꯣꯏꯗꯗꯤ ꯐ꯭ꯔꯤꯗ ꯄꯤꯔꯤ꯫ ꯁꯨꯃꯥꯏꯅ ꯃꯈꯜ ꯃꯈꯥꯒꯤ ꯄ꯭ꯔꯖꯥꯗꯒꯤ ꯁꯦꯟ ꯆꯠꯇꯅꯕ, ꯄ꯭ꯔꯖꯥꯁꯤꯡꯅ ꯇꯥꯟꯖꯔꯨꯕ ꯄꯩꯁꯥꯗꯣ ꯃꯈꯣꯏꯒꯤ ꯁꯦꯚꯤꯡ ꯑꯣꯏꯖꯅꯕ ꯍꯥꯏꯁꯦ ꯑꯩꯈꯣꯏ ꯌꯥꯝ ꯀꯟꯅ ꯍꯣꯠꯅꯔꯒ ꯍꯦꯛ ꯑꯩꯈꯣꯏꯒꯤ ꯁꯔꯀꯥꯔꯁꯤ ꯂꯥꯛꯄꯗꯒꯤ ꯂꯥꯛꯑꯦ꯫ ꯁꯣꯁꯤꯌꯦꯜ ꯁꯦꯛꯇꯔ, ꯑꯩ ꯉꯁꯥꯏ ꯍꯥꯏꯖꯕꯗꯣ, ꯁꯣꯁꯤꯌꯦꯜ ꯁꯦꯛꯇꯔ ꯆꯥꯎꯈꯠꯇꯅ, ꯐꯦꯃꯤꯂꯤ ꯋꯥꯏꯁ ꯆꯥꯎꯈꯠꯇꯅ, ꯏꯀꯣꯅꯣꯃꯤꯒꯤ ꯐꯤꯕꯝ ꯐꯒꯠꯇꯅ ꯁ꯭ꯇꯦꯠꯀꯤ ꯐꯒꯠꯄ ꯍꯥꯏꯁꯤ ꯑꯣꯏꯔꯣꯏꯅ ꯑꯩꯅ ꯍꯥꯏꯖꯕ꯫ ꯑꯗꯨꯒꯤ ꯃꯊꯪꯗ ꯁ꯭ꯀꯨꯜ ꯐꯒꯠꯍꯟꯁꯤ꯫ ꯁ꯭ꯀꯨꯜ ꯐꯒꯠꯍꯟꯁꯤ ꯀꯔꯤꯒꯤ ꯇꯧꯏ? ꯃꯃꯥ ꯃꯄꯥ ꯈꯨꯗꯤꯡꯃꯛꯅ ꯃꯆꯥꯕꯨ ꯅꯨꯡꯁꯤ꯫ ꯃꯃꯥ ꯃꯄꯥ ꯈꯨꯗꯤꯡꯃꯛꯅ ꯃꯆꯥꯕꯨ ꯑꯐꯕ ꯁ꯭ꯀꯨꯜꯗ ꯇꯝꯍꯟꯅꯤꯡꯉꯦ, ꯑꯐꯕ ꯌꯨꯅꯤꯐꯣꯔꯝ ꯁꯦꯠꯍꯟꯅꯤꯡꯉꯦ, ꯑꯐꯕ ꯃꯤ ꯑꯣꯏꯍꯟꯅꯤꯡꯉꯤ꯫ ꯃꯥꯒꯤ ꯃꯆꯥ ꯑꯩꯒꯤ ꯃꯅꯥꯛꯇ ꯇꯝꯕ ꯏꯟꯖꯤꯅꯤꯌꯥꯔ ꯑꯃꯒꯤ, ꯄꯨꯂꯤꯁ ꯑꯣꯐꯤꯁꯥꯔ ꯑꯃꯒꯤ, ꯑꯗꯨ ꯕꯤꯖꯤꯅꯦꯁꯃꯦꯟ ꯑꯃꯒꯤ ꯃꯆꯥꯅ ꯄ꯭ꯔꯥꯏꯚꯦꯠ ꯁ꯭ꯀꯨꯜꯗ ꯇꯝꯈꯤꯕꯗꯣ, ꯑꯩ ꯂꯧꯃꯤ ꯑꯣꯏꯔꯒꯁꯨ ꯑꯩꯒꯤ ꯏꯆꯥꯁꯨ ꯇꯝꯍꯟꯅꯤꯡꯉꯤ ꯑꯐꯕ ꯁ꯭ꯀꯨꯜꯗꯨꯗ꯫ ꯃꯗꯨꯒꯤ ꯉꯝꯅꯕ ꯍꯣꯠꯅꯕꯗ ꯂꯥꯏꯔꯕꯁꯤ ꯂꯥꯏꯔꯒ ꯑꯗꯨꯝ ꯂꯩꯕ, ꯍꯦꯟꯒꯠꯄ ꯉꯝꯗꯕ, ꯇꯣꯂꯣꯞ ꯃꯆꯥ ꯆꯥꯕꯗꯤ ꯑꯗꯨꯝ ꯍꯟꯊꯔꯒ ꯂꯩꯕ, ꯍꯦꯟꯒꯠꯄ ꯉꯝꯗꯕ꯫ ꯀꯔꯤꯒꯤ? ꯑꯉꯥꯡ ꯄ꯭ꯔꯥꯏꯚꯦꯠ ꯁ꯭ꯀꯨꯜꯗ ꯇꯝꯕꯁꯤꯡꯒꯤ ꯀꯝꯄꯤꯇꯤꯁꯟꯗꯨ ꯌꯥꯎꯅꯕ ꯍꯣꯠꯅꯕꯗ ꯇꯦꯛꯁ ꯕꯨꯛꯀꯤ ꯃꯃꯜ, ꯚꯥꯟ ꯊꯤꯟꯗꯣꯛ ꯊꯤꯟꯖꯤꯟꯒꯤ ꯃꯃꯜ, ꯌꯨꯅꯤꯐꯣꯔꯝꯒꯤ ꯃꯃꯜ, ꯄ꯭ꯔꯥꯏꯚꯦꯠ ꯁ꯭ꯀꯨꯜꯅꯤꯅ ꯃꯗꯨꯒꯤ ꯇꯦꯛꯁꯀꯤ ꯐꯤꯒꯤ ꯃꯃꯜ, ꯁꯤꯒꯤ ꯃꯌꯥꯝꯁꯤ ꯍꯣꯠꯅꯕꯗ ꯇꯣꯂꯣꯞ 40,000, 50,000 ꯆꯥꯕꯒꯗꯤ ꯍꯧꯒꯠꯄ ꯉꯝꯕꯖꯥꯠ ꯅꯠꯇꯦ꯫ ꯑꯗꯨꯅ ꯃꯗꯨ ꯀꯨꯞꯅ ꯌꯦꯡꯉꯀꯥꯟꯗ, ꯑꯩꯈꯣꯏꯒꯤ ꯄ꯭ꯔꯖꯥꯁꯤꯡꯁꯤꯅ ꯉꯁꯤ ꯃꯥ ꯃꯥꯒꯤ ꯏꯃꯨꯡꯗ ꯑꯍꯥꯎꯕ ꯉꯥ ꯆꯥꯒꯗꯕ, ꯑꯐꯕ ꯌꯨꯝ ꯑꯃ ꯁꯥꯒꯗꯕ, ꯑꯐꯕ ꯒꯥꯔꯤ ꯑꯃ ꯇꯣꯡꯒꯗꯕ, ꯑꯐꯕ ꯐꯤꯖꯦꯠ ꯑꯃ ꯁꯦꯠꯀꯗꯕꯗ ꯉꯝꯗ꯭ꯔꯤꯒꯤ ꯐꯦꯛꯇꯔꯁꯦ, ꯃꯁꯤꯁꯨ ꯅꯝꯕꯔ 1 ꯐꯦꯛꯇꯔꯅꯦꯅ ꯑꯩꯈꯣꯏꯅ ꯈꯜꯂꯀꯥꯟꯗ ꯁ꯭ꯀꯨꯜ ꯐꯒꯠꯍꯟꯁꯦ ꯍꯧꯕꯅꯤ꯫ ꯑꯗꯨꯁꯨ 2018-19ꯗ ꯍꯧꯕꯅꯤ꯫ ꯃꯁꯤꯅ ꯍꯧꯖꯤꯛ ꯀꯔꯤ ꯀꯥꯟꯅꯔꯦ? ꯑꯩꯈꯣꯏꯗ ꯃꯗꯨꯒꯤ ꯂꯥꯞꯁꯦꯁ ꯃꯌꯥꯝ ꯑꯃ ꯂꯩꯔꯝꯃꯤ꯫ ꯁꯔꯀꯥꯔꯒꯤ ꯁ꯭ꯀꯨꯜꯅ ꯁꯤꯊꯕꯒꯤ ꯃꯔꯝ, ꯄ꯭ꯔꯥꯏꯚꯦꯠꯀꯤ ꯁ꯭ꯀꯨꯜꯅ ꯐꯒꯠꯄꯒꯤ ꯃꯔꯝ, ꯃꯔꯝ ꯃꯌꯥꯝ ꯑꯃ ꯂꯩꯔꯝꯃꯤ꯫ ꯃꯗꯨ ꯑꯩꯈꯣꯏ ꯑꯦꯀꯥꯗꯃꯤꯁꯤꯌꯥꯟ ꯑꯈꯪ ꯑꯍꯩ ꯃꯌꯥꯝ ꯑꯃ ꯄꯨꯟꯁꯤꯜꯂꯒ ꯇꯥꯟꯅꯔꯒ ꯁꯦꯝꯗꯣꯛꯑꯀꯥꯟꯗ, ꯄ꯭ꯔꯤ ꯅꯔꯁꯔꯤꯗꯒꯤꯅ ꯑꯩꯈꯣꯏꯒꯤꯗꯤ ꯁꯔꯀꯥꯔꯒꯤ ꯁ꯭ꯀꯨꯜꯁꯤ ꯀ꯭ꯂꯥꯁ 1ꯗꯒꯤ ꯍꯧꯕꯅꯤꯅ, ꯄ꯭ꯔꯤ ꯅꯔꯁꯔꯤ ꯑꯃꯗꯤ ꯅꯔꯁꯔꯤꯁꯦ ꯑꯇꯣꯞꯄ ꯁ꯭ꯀꯨꯜꯗ ꯇꯝꯃꯝꯅꯤꯅ ꯍꯣꯡꯂꯛꯄ ꯋꯥꯏꯑꯦꯕ, ꯍꯣꯡꯍꯟꯅꯤꯡꯗꯕꯁꯨ ꯂꯩꯌꯦꯕ꯫ ꯑꯗꯣ ꯃꯗꯨꯒꯤ ꯒꯦꯞ ꯃꯌꯥꯝꯗꯨ ꯂꯣꯏꯅ ꯎꯔꯀꯥꯟꯗ ꯑꯩꯈꯣꯏꯅ ꯍꯧꯖꯤꯛ ꯁꯔꯀꯥꯔꯒꯤ ꯁ꯭ꯀꯨꯜ ꯐꯒꯠꯍꯟꯕꯒꯤ ꯃꯈꯥꯗ ꯇꯧꯔꯤꯁꯤ, ꯑꯩꯈꯣꯏ ꯄ꯭ꯔꯤ ꯅꯔꯁꯔꯤꯗꯒꯤ ꯑꯗꯨꯝ ꯑꯩꯈꯣꯏ ꯑꯪꯒꯟꯋꯥꯗꯤꯒꯤ ꯁꯦꯛꯇꯔꯁꯤ ꯍꯥꯞꯆꯤꯜꯂꯀꯥꯟꯗ, ꯁ꯭ꯃꯥꯔꯠ ꯀ꯭ꯂꯥꯁ ꯍꯥꯡꯉꯀꯥꯟꯗ, ꯇꯦꯕꯜ, ꯏꯟꯐ꯭ꯔꯥꯁ꯭ꯇ꯭ꯔꯛꯆꯔ, ꯃꯣꯗꯔꯟ ꯑꯗꯨꯒꯨꯝꯕ ꯂꯩꯔꯤꯕ ꯆꯦꯟꯖꯦꯁꯇꯨꯗ ꯆꯥꯟꯅꯅ ꯊꯝꯕꯤꯔꯀꯥꯟꯗ ꯑꯩꯈꯣꯏ ꯁꯔꯀꯥꯔꯒꯤ ꯁ꯭ꯀꯨꯜꯁꯤꯡꯗ ꯁ꯭ꯀꯨꯜ ꯐꯒꯠꯍꯟꯁꯤ꯫ ꯑꯗꯨꯒꯤ ꯃꯊꯛꯇ ꯁ꯭ꯇꯥꯔ ꯏꯗꯨꯀꯦꯁꯟꯒꯤ ꯃꯈꯥꯗ ꯑꯩꯈꯣꯏ ꯑꯗꯨꯒꯨꯝꯕ ꯁ꯭ꯀꯨꯜꯁꯤꯡꯗ ꯇꯝꯕꯤꯒꯗꯕ ꯑꯣꯖꯥꯁꯤꯡꯗꯣ ꯑꯩꯈꯣꯏ ꯋꯦꯁꯇꯔꯟ ꯀꯟꯇ꯭ꯔꯤꯒꯤ ꯌꯥꯝꯅ ꯑꯗꯨꯒꯨꯝꯕ ꯑꯦꯛꯁꯄꯤꯔꯤꯌꯦꯟꯁ ꯂꯩꯔꯕ ꯗꯤꯕꯂꯞ ꯀꯟꯇ꯭ꯔꯤꯒꯤ ꯑꯣꯖꯥꯁꯤꯡ, ꯇ꯭ꯔꯦꯅꯔꯁꯤꯡ ꯀꯧꯔꯀꯥꯟꯗ ꯑꯩꯈꯣꯏ ꯁ꯭ꯀꯨꯜꯒꯤ ꯑꯣꯖꯥꯁꯤꯡꯗꯣ ꯇ꯭ꯔꯦꯅꯤꯡ ꯇꯧꯍꯜꯂꯤ꯫ ꯃꯗꯨꯗꯒꯤꯅꯤ ꯍꯧꯖꯤꯛ ꯊꯣꯛꯂꯛꯏꯁꯦ꯫ ꯃꯗꯨꯗꯒꯤ ꯊꯣꯛꯂꯛꯄꯗꯒꯤ ꯍꯧꯖꯤꯛ ꯑꯩꯈꯣꯏꯒꯤ ꯒꯣꯔꯃꯦꯟꯒꯤ ꯁ꯭ꯀꯨꯜꯗ ꯍꯧꯖꯤꯛ ꯑꯦꯗꯃꯤꯁꯟ ꯑꯗꯨꯛꯀꯤ ꯃꯇꯤꯛ ꯋꯥꯡꯅ ꯇꯧꯈ꯭ꯔꯦ꯫ ꯍꯧꯖꯤꯛ ꯏꯚꯟ ꯑꯩꯈꯣꯏ ꯑꯣꯜ ꯃꯅꯤꯄꯨꯔꯒꯤ ꯁ꯭ꯇꯦꯠꯀꯤ HSLCꯒꯤ ꯑꯣꯔ ꯍꯥꯌꯔ ꯁꯦꯀꯦꯟꯗꯔꯤꯒꯤ ꯀꯩꯅꯣꯁꯤꯡꯗ ꯑꯩꯈꯣꯏ ꯄꯣꯖꯤꯁꯟ ꯑꯦꯆꯤꯞ ꯇꯧꯕ ꯉꯝꯃꯦ ꯒꯣꯔꯃꯦꯟ ꯁ꯭ꯀꯨꯜ꯫ ꯍꯟꯗꯛ ꯑꯥꯔꯠꯁ, ꯀꯃꯔꯁ, ꯁ꯭ꯇꯦꯠ ꯒꯣꯔꯃꯦꯟ ꯁ꯭ꯀꯨꯜꯅ ꯐꯥꯔꯁ ꯇꯥꯕꯅꯤ, ꯄꯣꯖꯤꯁꯟ ꯂꯧꯕꯅꯤ꯫ ꯑꯦꯗꯃꯤꯁꯟꯒꯤ ꯄꯥꯔꯁꯦꯟ 60, 70 ꯍꯦꯟꯒꯠꯂꯦ꯫ ꯏꯟꯅꯔꯦ꯫ ꯄ꯭ꯔꯥꯏꯚꯦꯠ ꯁ꯭ꯀꯨꯜꯗ ꯅꯍꯥꯟꯋꯥꯏ ꯃꯤꯡ ꯆꯟꯕꯒꯤ ꯇꯥꯟꯅꯔꯝꯕ ꯑꯗꯨꯃꯥꯏꯅ ꯑꯩꯈꯣꯏ ꯏꯟꯅꯔꯦ꯫ Then ꯑꯗꯨꯒꯤ ꯃꯇꯨꯡꯗ ꯑꯩꯈꯣꯏ, ꯑꯗꯨ ꯑꯣꯏꯔꯒꯗꯤ ꯁꯤꯅ ꯀꯔꯤ ꯇꯧꯔꯦ? ꯉꯁꯥꯏ ꯄ꯭ꯔꯥꯏꯚꯦꯠ ꯁ꯭ꯀꯨꯜꯗ ꯄꯩꯁꯥ ꯆꯥꯎꯅ ꯆꯥꯎꯅ ꯐꯤ ꯊꯤꯔꯒ ꯇꯝꯃꯝꯕ, ꯋꯥꯔꯝꯕ ꯃꯌꯥꯝ, ꯑꯩꯈꯣꯏꯒꯤ ꯚꯥꯟꯒꯤ ꯄꯩꯁꯥ ꯊꯤꯔꯝꯕ, ꯇꯦꯛꯁꯤꯒꯤ ꯄꯩꯁꯥ ꯊꯤꯔꯝꯕ, ꯇ꯭ꯌꯨꯁꯟꯒꯤ ꯄꯩꯁꯥ ꯊꯤꯔꯝꯕ ꯃꯌꯥꯝꯗꯣ ꯍꯟꯊꯍꯜꯂꯦꯔꯒ ꯏꯃꯨꯡ ꯏꯃꯨꯡꯗ ꯃꯥꯒꯤ ꯑꯦꯀꯥꯅꯃꯤꯗ ꯁꯦꯚꯤꯡ ꯇꯧꯍꯜꯂꯦ꯫ ꯑꯗꯨꯅ ꯇ꯭ꯌꯨꯁꯟꯒꯤ, ꯀꯣꯆꯤꯡꯒꯤ ꯍꯦꯕꯤꯠꯁꯨ ꯑꯩꯈꯣꯏꯅ ꯍꯧꯖꯤꯛ ꯑꯩꯅ ꯄꯥꯏꯖꯔꯤꯕ MOBCꯒꯤ ꯃꯈꯥꯗ ꯑꯩꯈꯣꯏ ꯐ꯭ꯔꯤꯗ ꯀꯣꯆꯤꯡꯁꯤ ꯖꯒꯥ ꯖꯒꯥꯗ ꯆꯠꯂꯒ ꯑꯩꯈꯣꯏ ꯑꯣꯖꯥꯁꯤꯡ ꯇꯧꯔꯀꯥꯟꯗ ꯐ꯭ꯔꯤꯗ ꯀꯣꯆꯤꯡ ꯇꯧꯔꯦ꯫ ꯁꯥꯇ꯭ꯔꯁꯤꯡ IAS ꯑꯣꯏꯅꯤꯡꯕ, IPS ꯑꯣꯏꯅꯤꯡꯕ, ꯀꯝꯄꯤꯇꯤꯁꯟ ꯌꯥꯎꯅꯤꯡꯕ ꯃꯌꯥꯝ ꯃꯄꯥꯟꯗ ꯆꯠꯂꯒ ꯌꯥꯎꯕ ꯉꯝꯗꯕꯒꯤ, ꯗꯦꯜꯂꯤꯗ ꯆꯠꯂꯒ ꯄꯔꯤꯈꯥ ꯊꯥꯕ, UPSCꯒꯤ ꯄꯔꯤꯈꯥ ꯊꯥꯕ ꯉꯝꯗꯕꯒꯤ ꯀꯞꯄꯒ ꯂꯩꯅꯔꯝꯕ, ꯐ꯭ꯔꯁꯇ꯭ꯔꯦꯁꯟꯗ ꯇꯧꯔꯒ ꯂꯩꯅꯔꯝꯕ ꯃꯌꯥꯝ, ꯑꯥꯗ ꯆꯠꯂꯒꯁꯨ ꯃꯐꯝ ꯊꯤꯕ ꯈꯪꯗꯗꯅ ꯀꯉꯥꯎꯅꯗꯅ ꯇꯧꯈꯤꯕ ꯃꯌꯥꯝꯗꯣ ꯉꯁꯤꯗꯤ ꯂꯥꯁ 5-6 ꯌꯔꯁꯇꯒꯤ ꯑꯩꯈꯣꯏ ꯍꯥꯟꯅ ꯑꯩꯈꯣꯏ ꯚꯔꯆꯨꯋꯦꯜꯗ LAS ꯍꯥꯏꯅ ꯑꯦꯀꯥꯗꯃꯤꯛ ꯃꯣꯏ ꯏꯟꯁꯇꯤꯇ꯭ꯌꯨꯁꯟ ꯀꯝꯄꯅꯤ ꯑꯃꯒ ꯇꯥꯟꯅꯔꯀꯥꯟꯗ ꯑꯩꯈꯣꯏ ꯍꯥꯟꯅ ꯚꯔꯆꯨꯋꯦꯜꯗ ꯑꯩꯈꯣꯏ UPSC ꯊꯥꯅꯅꯕꯒꯤꯗꯃꯛꯇ ꯑꯩꯈꯣꯏ ꯀꯣꯆꯤꯡ ꯄꯤꯔꯝꯕꯅꯤ꯫ ꯂꯥꯁ 2 ꯌꯔꯁꯇꯒꯤ ꯑꯩꯈꯣꯏ ꯗꯥꯏꯔꯦꯛ ꯐꯦꯀꯜꯇꯤ ꯄ꯭ꯔꯣꯐꯦꯁꯔꯁꯤꯡꯗ ꯑꯩꯈꯣꯏꯅ ꯔꯤꯀ꯭ꯋꯦꯁ ꯇꯧꯖꯔꯒ, ꯅꯣꯏ ꯃꯅꯤꯄꯨꯔꯗ ꯀꯨꯝꯕꯤꯔꯛꯑꯒ ꯃꯅꯤꯄꯨꯔꯗ ꯂꯥꯛꯑꯀꯥꯟꯗ ꯅꯣꯏ ꯐꯤꯖꯤꯀꯦꯜꯂꯤ ꯐꯦꯁ ꯇꯨ ꯐꯦꯁ ꯑꯩꯒꯤ ꯏꯆꯥ ꯏꯅꯥꯎ ꯃꯌꯥꯝꯁꯦ ꯇ꯭ꯔꯦꯅꯤꯡ ꯇꯧꯕꯤꯌꯨ, ꯀꯣꯆꯤꯡ ꯄꯤꯕꯤꯌꯨꯅ ꯍꯥꯏꯕꯗꯒꯤ ꯌꯥꯅꯗꯅ ꯆꯍꯤ 2-3 ꯁꯨꯔꯦ꯫ ꯍꯟꯗꯛꯀꯤ UPSCꯒꯤ ꯑꯦꯛꯖꯥꯝꯗ ꯄ꯭ꯔꯤꯂꯤꯝꯗ ꯃꯁꯤꯡ ꯐꯅ ꯌꯥꯝꯅ ꯄꯥꯁ ꯇꯧꯕꯅꯤ꯫ ꯉꯔꯥꯡꯁꯨ ꯂꯥꯛꯑꯝꯃꯦ LASꯀꯤ ꯃꯣꯏꯒꯤ ꯑꯣꯖꯥꯁꯤꯡꯗꯣ, ꯃꯈꯥ ꯆꯠꯊꯈꯤꯒꯗ꯭ꯔꯥ? ꯑꯩꯅ, "ꯋꯥꯏ ꯅꯣꯠ?" Education is the backbone of the society. ꯑꯗꯨꯅ ꯑꯦꯖꯨꯀꯦꯁꯟꯒꯤ ꯂꯝꯗ ꯑꯩꯈꯣꯏ ꯃꯈꯥ ꯆꯠꯊꯈꯤꯒꯅꯤ꯫ ꯅꯣꯏ ꯃꯊꯪꯁꯨ ꯃꯣꯏ ꯍꯧꯖꯤꯛ ꯁꯥꯇ꯭ꯔ 200 200ꯅꯤ, ꯃꯣꯏꯅ ꯃꯌꯥꯝ 1000, 2 ꯂꯥꯛꯄꯗꯒꯤ ꯈꯟꯒꯠꯂꯒ ꯁꯥꯇ꯭ꯔ 200ꯁꯤ ꯃꯣꯏꯅ ꯗꯥꯏꯔꯦꯛ ꯀꯣꯆꯤꯡ ꯄꯤ꯫ ꯑꯗꯨꯒ ꯑꯇꯩ ꯚꯔꯆꯨꯋꯦꯜꯗ ꯗꯤꯁꯇ꯭ꯔꯤꯛꯁꯤꯡꯗꯁꯨ, ꯑꯇꯩ ꯗꯤꯁꯇ꯭ꯔꯤꯛꯁꯤꯡꯗꯁꯨ ꯂꯣꯏꯅ ꯌꯥꯎꯏ꯫ ꯑꯗꯨꯒ ꯚꯔꯆꯨꯋꯦꯜꯗ ꯄꯤꯕꯁꯨ ꯌꯥꯎꯔꯀꯥꯟꯗ ꯃꯅꯤꯄꯨꯔꯗ UPSCꯒꯤ ꯀꯣꯆꯤꯡ ꯐꯪꯉꯤꯁꯦ ꯍꯧꯖꯤꯛ not less than 500 student꯫ ꯁꯨꯃꯥꯏꯅ ꯁꯔꯀꯥꯔꯅ ꯄꯨꯂꯞ ꯄꯨꯊꯣꯛꯑꯒꯅꯤ꯫ ꯃꯔꯝꯗꯤ ꯃꯣꯏꯒꯤ ꯑꯥꯗꯒꯤ ꯂꯥꯛꯏꯕ ꯑꯣꯖꯥꯁꯤꯡ, ꯐꯦꯀꯜꯇꯤꯁꯤꯡ, ꯄ꯭ꯔꯣꯐꯦꯁꯔꯁꯤꯡꯗꯨ ꯁꯤꯗ ꯂꯩꯐꯝ ꯆꯥꯐꯝ, ꯃꯣꯏꯒꯤ ꯆꯠꯊꯣꯛ ꯆꯠꯁꯤꯟ ꯑꯩꯈꯣꯏꯅ ꯂꯣꯏꯅ ꯒꯣꯔꯃꯦꯟꯅ ꯄꯨꯕꯤꯔꯀꯥꯟꯗ ꯏꯆꯥꯁꯤꯡꯗꯨꯕꯨ ꯃꯤꯃꯥꯟꯅꯕ ꯉꯝꯅꯅꯕ ꯉꯁꯤꯒꯤ ꯍꯣꯡꯂꯛꯏꯕ ꯁꯣꯁꯥꯏꯇꯤ, ꯒ꯭ꯂꯣꯕꯦꯜ ꯆꯦꯟꯖꯤꯡ ꯂꯥꯛꯏꯕ ꯃꯌꯥꯝꯁꯦ ꯃꯁꯤꯗꯩꯗ ꯃꯣꯏ ꯃꯤꯠ ꯇꯧꯕ ꯉꯝꯅꯅꯕ ꯍꯥꯏꯅ ꯑꯩꯈꯣꯏꯅ ꯍꯣꯠꯅꯖꯔꯤ꯫ ꯁꯨꯃꯥꯏꯅ ꯃꯈꯜ ꯃꯈꯥ ꯀꯌꯥꯗ ꯍꯦꯜꯊꯀꯤ ꯂꯝꯗ, ꯑꯦꯖꯨꯀꯦꯁꯟꯒꯤ ꯂꯝꯗ, ꯁꯣꯁꯤꯌꯦꯜ ꯁꯦꯛꯇꯔꯒꯤ ꯂꯝꯗ ꯁ꯭ꯇꯥꯔꯠ ꯑꯞ ꯃꯃꯤꯡ ꯇꯥꯔꯒ ꯂꯥꯛꯏ꯫ ꯀꯥꯟꯅꯕ ꯎꯔꯝꯗꯦ꯫ ꯏꯁꯣꯔꯅ ꯆꯥꯟꯕꯤꯗꯨꯅ ꯃꯌꯥꯝꯒꯤ ꯕ꯭ꯂꯦꯁꯤꯡꯗꯒꯤ ꯑꯩꯅ ꯍꯦꯛ CM ꯑꯣꯏꯖꯕꯒ, ꯃꯌꯥꯝꯅ ꯍꯦꯛ CMꯒꯤ ꯐꯝꯗ ꯊꯝꯕꯤꯕꯒ ꯑꯩ ꯁ꯭ꯇꯥꯔꯠ ꯑꯞꯀꯤ ꯁ꯭ꯀꯤꯝ ꯄꯥꯏꯈꯠꯄꯅꯤ꯫ ꯑꯩ ꯏꯁꯥꯃꯛ ꯕꯦꯅꯤꯐꯤꯁꯔꯤꯁꯤꯡꯗꯣ ꯑꯩ ꯀꯣꯆꯤꯡ ꯇꯧꯕ, ꯏꯟꯇꯔꯚ꯭ꯌꯨ ꯇꯧꯕ ꯌꯥꯎꯔꯝꯃꯤ꯫ ꯄꯥꯝꯖꯈ꯭ꯔꯕ꯫ ꯍꯧꯖꯤꯛ ꯏꯟꯇꯔꯄ꯭ꯔꯦꯅꯔ ꯃꯌꯥꯝ ꯑꯃ ꯃꯥꯏ ꯄꯥꯛꯑꯦ꯫ ꯏꯟꯇꯔꯄ꯭ꯔꯦꯅꯔ ꯑꯩꯈꯣꯏ BJP lead ꯒꯣꯔꯃꯦꯟꯁꯤꯅ ꯑꯗꯨꯒꯨꯝꯕ ꯍꯧꯗꯣꯛꯈꯤꯕ ꯁ꯭ꯇꯥꯔꯠ ꯑꯞꯇꯨꯅ ꯉꯁꯤꯗꯤ ꯃꯥꯏ ꯄꯥꯛꯑꯀꯥꯟꯗ, ꯉꯁꯤ ꯃꯅꯤꯄꯨꯔꯒꯤ ꯄ꯭ꯔꯖꯥꯁꯤꯡꯅ ꯋꯥꯔꯛꯑꯀꯥꯟꯗ ꯃꯈꯣꯏ ꯃꯇꯦꯡ ꯄꯥꯡꯕ ꯍꯧꯔꯦ꯫ I appreciate those success startup companies. ꯃꯣꯏꯅ, they have provided jobs to the IDP, internally displaced person, 300ꯗ ꯃꯣꯏ ꯑꯗꯨꯒꯨꯝꯕ ꯑꯩꯈꯣꯏꯒꯤ ꯁ꯭ꯇꯥꯔꯠ ꯑꯞꯇ ꯃꯥꯏ ꯄꯥꯛꯑꯕ ꯃꯣꯏ ꯇꯔꯦꯠ ꯅꯤꯄꯥꯟꯅ ꯃꯤ 300ꯃꯨꯛ ꯊꯕꯛ ꯄꯤꯈ꯭ꯔꯦ꯫ ꯁꯨꯃꯥꯏꯅ ꯁꯣꯁꯤꯌꯦꯜ ꯁꯦꯛꯇꯔ, ꯑꯦꯖꯨꯀꯦꯁꯟ, ꯍꯦꯜꯊ ꯀꯟꯅ ꯍꯣꯠꯅꯔꯤ꯫ ꯏꯟꯐ꯭ꯔꯥꯁ꯭ꯇ꯭ꯔꯛꯆꯔꯗ ꯃꯅꯤꯄꯨꯔꯗ ꯍꯧꯖꯤꯛ ꯍꯧꯈꯤꯕ 23rd ꯃꯦꯗꯒꯤ ꯊꯣꯛꯍꯟꯅꯤꯡꯗꯕ ꯊꯧꯗꯣꯛ ꯊꯣꯛꯄꯗꯒꯤ ꯈꯤꯇꯪ ꯁ꯭ꯂꯣ ꯗꯥꯎꯟ ꯇꯧꯏ꯫ ꯕꯠ ꯑꯩꯈꯣꯏ ꯂꯦꯞꯇꯦ꯫ ꯑꯗꯨꯒꯤ ꯍꯥꯏꯔꯤꯕ ꯗꯤꯇꯦꯜ ꯃꯌꯥꯝꯗꯣ ꯉꯁꯤ ꯐꯣꯡꯉꯤꯕ ꯂꯥꯏꯔꯤꯛꯁꯤꯗ ꯂꯣꯏꯅ ꯌꯥꯎꯔꯅꯤ꯫ ꯑꯗꯒꯤ ꯂꯥꯁ 2 ꯌꯔꯁꯇꯁꯨ ꯏꯔꯥꯡ ꯃꯔꯛꯁꯤꯗ ꯑꯩꯈꯣꯏ ꯃꯅꯤꯄꯨꯔ ꯒꯣꯔꯃꯦꯟꯅ ꯀꯔꯤ ꯀꯔꯤ ꯊꯕꯛ ꯇꯧꯈꯤꯕꯒꯦꯁꯦ ꯁꯤꯗ ꯂꯣꯏꯅ ꯌꯥꯎꯕꯅꯤ꯫ ꯂꯝꯐꯦꯜ ꯋꯥꯇꯔ ꯕꯣꯗꯤ ꯐ꯭ꯂꯠꯅ, ꯆꯍꯤ ꯈꯨꯗꯤꯡꯒꯤ ꯐ꯭ꯂꯠꯅ ꯊꯣꯛꯑꯕ ꯔꯤꯚꯔ ꯕꯦꯡꯛꯁꯤꯡ 460 ꯀ꯭ꯔꯣꯔ ꯃꯨꯛꯀꯤ ꯃꯊꯛꯇ ꯊꯥꯗꯔꯀꯥꯟꯗ ꯑꯩꯈꯣꯏ ꯔꯤꯚꯔ ꯕꯦꯡꯛ ꯃꯌꯥꯝ ꯑꯃ ꯆꯜꯂꯀꯥꯟꯗ, RCC ꯆꯜꯂꯀꯥꯟꯗ ꯍꯧꯖꯤꯛꯁꯨ ꯁꯦꯝꯃꯤ꯫ Still going on. ꯍꯣꯏ, ꯄ꯭ꯂꯥꯅꯤꯡ ꯌꯥꯎꯗꯕ, ꯀꯟꯇ꯭ꯔꯦꯛ ꯑꯣꯔꯤꯌꯦꯟꯇꯦꯗ ꯊꯕꯛ ꯇꯧꯔꯝꯕ ꯈꯔꯗꯒꯤ ꯏꯁꯤꯡꯁꯦ ꯁꯨꯃꯥꯏꯅ, ꯏꯁꯤꯡ ꯚꯣꯂꯨꯝ ꯁꯨꯃꯥꯏꯅ ꯆꯥꯎꯅ ꯆꯠꯀꯗꯕꯗꯨ ꯁꯨꯃꯥꯏꯅ ꯄꯤꯛꯅ ꯆꯟꯁꯤꯜꯂꯝꯕꯗꯒꯤ ꯄꯣꯈꯥꯏꯔꯛꯇꯅ ꯏꯁꯤꯡ ꯆꯥꯎꯕ ꯈꯣꯠꯄ, ꯗ꯭ꯔꯦꯟ ꯐꯨꯜꯂꯝꯕ, so many things. ꯑꯗꯨꯕꯨ ꯑꯩ ꯑꯗꯣꯝꯗ ꯆꯠꯂꯣꯏꯒꯦ꯫ ꯑꯩꯈꯣꯏꯅ ꯍꯧꯖꯤꯛ ꯐ꯭ꯂꯠꯀꯤ ꯌꯥꯝ ꯑꯆꯧꯕ ꯑꯩꯈꯣꯏ ꯄ꯭ꯔꯣꯖꯦꯛꯁ ꯀꯔꯣꯔ 400, 500ꯒꯤ ꯃꯊꯛꯇ ꯂꯧꯈꯠꯂꯤ꯫ ꯍꯣꯡꯂꯛꯏꯕ climate, global warming, Green Manipur, Chief Minister Green Manipur Mission, ꯄꯥꯛ ꯁꯟꯅ ꯑꯩꯈꯣꯏ ꯃꯐꯝ ꯃꯐꯝ ꯀꯌꯥꯗ ꯑꯩꯈꯣꯏ ꯍꯣꯠꯅꯔꯀꯥꯟꯗ ꯎ ꯄꯥꯝꯕꯤ ꯊꯥꯕ, ꯁꯦꯚ ꯏꯟꯚꯥꯏꯔꯟꯃꯦꯟꯠꯀꯤ ꯃꯈꯥꯗ ꯂꯣꯛꯇꯥꯛ ꯄ꯭ꯔꯣꯖꯦꯛ ꯀꯟꯅꯅꯕ ꯍꯣꯠꯅꯕ, ꯍꯧꯖꯤꯛ ꯂꯣꯛꯇꯥꯛ ꯀꯟꯅ ꯔꯤꯡ ꯔꯣꯗ ꯑꯃ ꯐꯖꯅ ꯑꯀꯣꯏꯕꯗꯨꯗꯩꯗ ꯂꯣꯛꯇꯥꯛꯀꯤ ꯑꯦꯔꯤꯌꯥ ꯌꯥꯅꯅꯕ ꯑꯩ ꯑꯣꯅꯔꯦꯕꯜ MLAꯁꯤꯡ, ꯑꯦꯝꯕꯒꯤ, ꯃꯣꯏꯔꯥꯡꯒꯤ, ꯕꯤꯁꯅꯨꯄꯨꯔꯒꯤ, ꯃꯌꯥꯏ ꯏꯝꯐꯥꯜꯒꯤ, ꯅꯝꯕꯣꯜꯒꯤ ꯂꯩꯔꯤꯕ ꯃꯌꯥꯝ, ꯃꯥ ꯅꯍꯥꯟ ꯑꯩꯈꯣꯏ ꯃꯤꯇꯤꯡ ꯇꯧꯔꯀꯥꯟꯗ ꯑꯩꯈꯣꯏ ꯗꯤꯁꯤꯖꯟ ꯂꯧꯔꯦ꯫ ꯃꯥ ꯃꯥꯒꯤ ꯑꯣꯅꯔꯦꯕꯜ MLAꯁꯤꯡ ꯌꯥꯎꯕꯤꯔꯀꯥꯟꯗ ꯍꯥꯏꯔꯤꯕ ꯃꯥ ꯃꯥꯒꯤ ꯋꯥꯐꯝꯁꯤꯗ ꯂꯣꯏꯅ ꯑꯩꯈꯣꯏꯒꯤ ꯂꯣꯛꯇꯥꯛꯁꯦ ꯑꯃꯨꯛ ꯍꯟꯅ ꯈꯣꯞꯆꯜꯂꯛꯇꯅꯕ ꯔꯤꯡ ꯔꯣꯗ ꯑꯃ ꯁꯦꯝꯁꯦ ꯍꯥꯏꯗꯅ ꯃꯗꯨꯒꯤ ꯑꯩꯈꯣꯏ ꯊꯕꯛ ꯇꯧꯕ ꯍꯧꯈ꯭ꯔꯦ꯫ ꯋꯥꯇꯔ ꯕꯣꯗꯤ, ꯒ꯭ꯂꯣꯕꯦꯜ ꯋꯥꯔꯃꯤꯡ, ꯋꯥꯇꯔ ꯕꯣꯗꯤ ꯑꯩꯈꯣꯏ ꯀꯟꯅꯅꯕ ꯍꯣꯠꯅꯕꯗ ꯂꯣꯛꯇꯥꯛ ꯁꯦꯝꯒꯠꯄꯗ ꯅꯠꯇꯅ ꯑꯩꯈꯣꯏ ꯍꯧꯖꯤꯛ ꯂꯝꯐꯦꯜ ꯄꯥꯠꯀꯤ ꯑꯦꯔꯥꯎꯟ 640 ꯀ꯭ꯔꯣꯔ ꯂꯝꯐꯦꯜ ꯄꯥꯠꯀꯤ ꯍꯧꯖꯤꯛ ꯋꯥꯇꯔ ꯕꯣꯗꯤ ꯂꯣꯏꯒꯗꯧꯔꯦ꯫ ꯀꯦꯁ ꯇꯧꯁꯜꯂꯝꯕ ꯈꯔ ꯑꯩꯈꯣꯏꯒꯤ ꯂꯝ ꯈꯣꯞꯆꯤꯟꯕ ꯍꯩꯅꯕꯤ ꯃꯌꯥꯝ ꯑꯁꯤꯅ ꯃꯁꯤꯝꯇꯪ ꯇꯣꯛꯑꯗꯤꯕ ꯑꯩꯈꯣꯏꯁꯤ ꯈꯤꯇꯪꯗꯤ ꯐꯒꯗꯕꯅꯤ꯫ ꯂꯝ ꯂꯩꯕ ꯌꯥꯗꯦ, ꯄꯪꯈꯣꯞꯇ ꯈꯣꯞꯆꯜꯂꯦ꯫ ꯑꯗꯩ ꯔꯦꯚꯤꯅ꯭ꯌꯨ ꯗꯤꯄꯥꯔꯠꯃꯦꯟꯁꯤꯅ ꯄꯇꯥ ꯄꯪꯁꯥꯗ ꯁꯥꯏ, ꯄꯪꯄꯤꯗ ꯄꯤꯔꯝꯕ ꯇꯧꯕꯁꯤꯅ ꯑꯩꯈꯣꯏꯗ ꯍꯧꯖꯤꯛꯁꯦ ꯃꯤꯅꯁꯨ ꯑꯩꯈꯣꯏ ꯌꯦꯡꯅꯤꯡꯗ꯭ꯔꯦ꯫ ꯕꯤꯔꯦꯟꯁꯤ ꯌꯦꯡꯅꯤꯡ ꯉꯝꯃꯔꯣꯏ ꯃꯌꯥꯝꯅ ꯑꯗꯨꯝ ꯆꯩꯕ ꯃꯌꯥꯝꯁꯨ ꯑꯗꯨꯝ ꯌꯥꯎꯔꯦ꯫ ꯁꯣꯔꯣꯛ ꯉꯔꯥꯡ ꯅꯍꯥꯟ ꯊꯨꯒꯥꯏꯔꯤꯗꯨ ꯌꯦꯡꯉꯨ, ꯁꯣꯔꯣꯛꯇꯨꯗ ꯃꯤꯒꯤ ꯆꯠꯂꯤꯕ ꯁꯣꯔꯣꯛꯇꯨꯗ, ꯁꯣꯔꯣꯛꯇꯨꯒꯤ ꯃꯊꯛꯇꯨ, ꯁꯣꯔꯣꯛꯇꯨ ꯈꯥꯛꯑ ꯃꯊꯛꯇꯨꯗ ꯀꯝꯃꯨꯅꯤꯇꯤ ꯍꯣꯜ ꯁꯥꯏꯅꯦ꯫ ꯍꯧꯖꯤꯛꯁꯨ ꯁꯦ, ꯁꯤꯒꯤ ꯃꯃꯥꯡꯁꯤꯗꯩꯗ ꯂꯝꯕꯤꯗꯣ, ꯃꯤꯒꯤ ꯂꯝꯕꯤ ꯆꯠꯐꯝ ꯂꯩꯕꯗꯣ ꯈꯣꯞꯆꯜꯂꯒ ꯂꯩꯔꯦ꯫ ꯅꯣꯇꯤꯁ ꯄꯤꯈ꯭ꯔꯦ꯫ ꯏꯚꯤꯛꯁꯟ ꯇꯧꯀꯥꯟꯗ ꯕꯤꯔꯦꯟ ꯐꯠꯇꯦ ꯍꯥꯏꯔꯛꯀꯅꯤ꯫ ꯋꯥꯏꯊꯧ ꯆꯤꯡꯒꯣꯜ ꯆꯠꯄꯤꯌꯣꯡꯗ ꯀꯌꯥꯝ ꯐꯖꯔꯒꯦ ꯌꯦꯡꯉꯣ꯫ ꯉꯔꯥꯡ ꯑꯩ ꯃꯔꯤꯡꯒꯤ ꯈꯨꯟꯗ ꯆꯠꯄꯗꯨꯗ ꯋꯥꯏꯊꯧꯒꯤꯗꯣ ꯍꯥꯟꯅ ꯄꯨꯡꯀꯥꯏ ꯀꯥꯏꯕ ꯆꯤꯡꯗꯣ ꯑꯉꯥꯡꯕ ꯉꯥꯛꯇꯅꯤ꯫ ꯉꯁꯤꯗꯤ ꯃꯗꯨꯒꯤ ꯋꯥꯏꯊꯧ ꯆꯤꯡꯒꯣꯜ ꯑꯩꯉꯣꯟꯗ ꯈꯔ ꯆꯩꯖꯔꯁꯨ ꯊꯨꯒꯥꯏꯈꯤꯕꯅꯤ, ꯄꯨꯡꯁꯪ ꯁꯪꯉ ꯂꯩꯍꯧꯔꯦ꯫ ꯋꯥꯏꯊꯧꯒꯤ ꯋꯥꯇꯔ ꯕꯣꯗꯤ 40 ꯀ꯭ꯔꯣꯔꯒꯤ ꯃꯊꯛꯇ ꯊꯥꯗꯔꯒ ꯐꯖꯅ ꯍꯧꯖꯤꯛ ꯏꯁꯤꯡ ꯁꯦꯝꯃꯦ꯫ ꯄꯣꯔꯁꯟ ꯑꯃ ꯁꯦꯝꯕ ꯍꯧꯒꯗꯕꯗ ꯉꯥꯏꯔꯦ꯫ ꯍꯧꯖꯤꯛ ꯁꯦꯝꯃꯤꯕ ꯄꯣꯔꯁꯟꯗꯨꯗ ꯃꯌꯥꯏꯗꯨꯗ ꯑꯩꯈꯣꯏ ꯍꯤꯒ ꯊꯥꯗꯒꯗꯧꯔꯤ꯫ ꯍꯤꯒꯤ ꯑꯩꯈꯣꯏꯒꯤ ꯀꯩꯅꯣ, ꯍꯤ ꯃꯊꯛꯇ ꯑꯩꯈꯣꯏꯒꯤ ꯆꯥꯅ ꯊꯛꯅꯕ ꯀꯦꯐꯦꯇꯦꯔꯤꯌꯥꯒ ꯇꯧꯕ ꯌꯥꯕ, ꯀꯣꯐꯤ, ꯆꯥ, ꯏꯃꯨꯡ ꯃꯅꯨꯡꯒ ꯄꯨꯔꯒ ꯀꯣꯏꯖꯕ ꯌꯥꯕ꯫ ꯂꯝꯐꯦꯜꯒꯤꯁꯨ ꯁꯦꯝꯃꯗꯨꯅꯤ꯫ ꯑꯗꯨꯅ ꯑꯩꯈꯣꯏ ꯂꯥꯛꯏꯕ ꯒ꯭ꯂꯣꯕꯦꯜ ꯋꯥꯔꯃꯤꯡꯒꯤꯁꯤꯁꯨ ꯑꯩꯈꯣꯏ ꯃꯥꯁ ꯄ꯭ꯂꯥꯟꯇꯦꯁꯟ, ꯇꯨꯔꯦꯟ ꯏꯁꯤꯡ ꯂꯩꯇ꯭ꯔꯦ ꯍꯧꯖꯤꯛ꯫ ꯅꯝꯕꯨꯜ ꯄ꯭ꯔꯣꯖꯦꯛꯁꯤꯃ ꯎꯆꯤꯟ ꯅꯥꯆꯤꯟꯅ ꯑꯩꯈꯣꯏꯅ ꯄ꯭ꯔꯣꯖꯦꯛꯁꯦ ꯇꯧꯍꯧꯕꯗꯒꯤ ꯉꯁꯤ ꯅꯝꯕꯨꯜ ꯄ꯭ꯔꯣꯖꯦꯛꯇ ꯏꯁꯤꯡ ꯏꯃꯨꯡꯗꯒꯤ, ꯀꯤꯆꯟꯗꯒꯤ, ꯇꯣꯏꯂꯦꯠꯇꯒꯤ ꯊꯣꯛꯂꯛꯄ ꯑꯃꯨꯕ ꯃꯌꯥꯝꯗꯨ ꯅꯝꯕꯨꯜ ꯄ꯭ꯔꯣꯖꯦꯛꯇ ꯇꯥꯔꯝꯕꯗꯣ ꯉꯁꯤꯗꯤ ꯃꯗꯨ ꯁꯦꯞ ꯇꯧꯔꯦ꯫ ꯄꯥꯏꯞ ꯄꯥꯏꯞꯇ ꯄꯨꯔꯀꯥꯟꯗ ꯃꯧꯁꯥꯡꯉꯩ ꯇꯥꯟꯅ ꯆꯠꯂꯀꯥꯟꯗ ꯏꯁꯤꯡꯗꯣ ꯑꯃꯨꯛ ꯗꯤꯁꯇꯤꯜ ꯇꯧꯔꯀꯥꯟꯗ ꯉꯁꯤ ꯃꯗꯨꯗꯒꯤ ꯐꯠꯇꯕ ꯏꯁꯤꯡꯗꯣ ꯉꯁꯤ ꯑꯩꯈꯣꯏ ꯑꯦꯒ꯭ꯔꯤꯀꯜꯆꯔ ꯄꯔꯄꯁꯇ ꯁꯤꯖꯤꯟꯅꯕ ꯌꯥꯏ꯫ ꯁꯤꯃꯤꯂꯔꯂꯤ, ꯏꯝꯐꯥꯜ ꯄ꯭ꯔꯣꯖꯦꯛꯀꯤ, ꯏꯝꯐꯥꯜ ꯔꯤꯚꯔꯒꯤ ꯍꯧꯖꯤꯛ ꯂꯨꯄꯥ ꯀꯔꯣꯔ 80 ꯀ꯭ꯔꯣꯔ, 80 ꯀ꯭ꯔꯣꯔꯒꯤ ꯏꯝꯐꯥꯜ ꯔꯤꯚꯔ ꯄ꯭ꯔꯣꯖꯦꯛ ꯂꯥꯛꯈ꯭ꯔꯦ꯫ ꯕ꯭ꯌꯨꯇꯤꯐꯤꯀꯦꯁꯟ, ꯀꯪꯂꯥ ꯃꯃꯥꯡꯗ ꯇꯧꯔꯤꯕ ꯑꯁꯤꯒꯤ ꯕ꯭ꯌꯨꯇꯤꯐꯤꯀꯦꯁꯟꯒꯤ ꯇꯥꯏꯞꯇ ꯑꯩꯈꯣꯏ ꯏꯝꯐꯥꯜꯒꯤ ꯄꯣꯔꯁꯟ ꯍꯣꯡꯕ ꯐꯥꯎꯕ ꯕ꯭ꯌꯨꯇꯤꯐꯤꯀꯦꯁꯟ ꯇꯧꯗꯣꯔꯦ꯫ ꯃꯗꯨꯒꯤ ꯐ꯭ꯂꯠ ꯉꯥꯛꯄꯒ ꯂꯣꯏꯅꯅ ꯐꯖꯍꯟꯕ꯫ ꯏꯝꯐꯥꯜ ꯃꯅꯨꯡ ꯀꯣꯡꯀ꯭ꯔꯤꯠ ꯔꯣꯗ 3,300 ꯀ꯭ꯔꯣꯔꯒꯤ ꯑꯩꯈꯣꯏ ꯑꯦꯒ꯭ꯔꯤꯃꯦꯟ ꯁꯥꯏꯟ ꯇꯧꯅꯒꯗꯕ ꯉꯁꯤ ꯖꯅꯋꯥꯔꯤ ꯊꯥ ꯃꯅꯨꯡꯁꯤꯗ ꯑꯩꯈꯣꯏ ꯁꯣꯏꯗꯅ ꯃꯗꯨ ꯁꯥꯏꯟ ꯇꯧꯅꯕ ꯌꯥꯏ꯫ ꯃꯁꯤ ꯁꯥꯏꯟ ꯇꯧꯔꯒꯗꯤ ꯑꯩꯈꯣꯏ ꯒ꯭ꯔꯦꯇꯔ ꯏꯝꯐꯥꯜ ꯑꯃꯗꯤ ꯏꯝꯐꯥꯜ ꯑꯦꯔꯤꯌꯥꯗ ꯑꯩꯈꯣꯏ ꯆꯍꯤ 40, 50ꯗꯤ ꯂꯝꯕꯤ ꯑꯃꯨꯛ ꯍꯟꯅ ꯁꯦꯝꯗꯕ ꯌꯥꯒꯗꯧꯔꯤꯕꯅꯤ꯫ ꯀꯪꯀ꯭ꯔꯤꯠ ꯔꯣꯗꯁꯤꯅ ꯍꯦꯛ ꯑꯩꯈꯣꯏ ꯁꯦꯡꯁꯟ ꯇꯧꯔꯦ, ꯑꯦꯕ꯭ꯔꯤꯊꯤꯡ ꯂꯣꯏꯔꯦ, ꯔꯦꯗꯤ꯫ ꯆꯤꯡꯒꯤ ꯂꯝꯗ ꯉꯔꯥꯡ ꯅꯍꯥꯟ ꯑꯩꯅ ꯃꯔꯥꯝ ꯆꯠꯂꯨꯕꯗ ꯂꯥꯎꯊꯣꯛꯑꯝꯃꯤꯕ ꯃꯌꯥꯝꯗꯨ ꯎꯕꯤꯔꯝꯒꯅꯤ, ꯇꯥꯕꯤꯔꯝꯒꯅꯤ꯫ ꯆꯤꯡꯒꯤ ꯗꯤꯁꯇ꯭ꯔꯤꯛ ꯍꯦꯗꯀ꯭ꯋꯥꯔꯇꯔ ꯄꯨꯝꯅꯃꯛ ꯑꯩꯈꯣꯏ ꯍꯧꯖꯤꯛ ꯀꯪꯀ꯭ꯔꯤꯠ ꯔꯣꯗ ꯂꯣꯏꯅ ꯊꯥꯒꯗꯧꯔꯦ꯫ 170 ꯀ꯭ꯔꯣꯔ, 72, 79, 179꯫ ꯆꯤꯡꯒꯤ ꯗꯤꯁꯇ꯭ꯔꯤꯛ ꯍꯦꯗꯀ꯭ꯋꯥꯔꯇꯔꯁꯤꯡ, ꯑꯗꯨꯒ ꯆꯤꯡꯒꯤ ꯗꯤꯁꯇ꯭ꯔꯤꯛ ꯃꯈꯥꯗ ꯃꯉꯥꯗ, ꯇꯃꯦꯡꯂꯣꯡ ꯌꯥꯎꯅ, ꯎꯈ꯭ꯔꯨꯜ ꯌꯥꯎꯅ, ꯑꯅꯥꯕ ꯂꯥꯌꯦꯡꯁꯪꯗ ꯑꯩꯈꯣꯏꯒꯤ ꯌꯥꯝꯅ ꯁꯦꯔꯤꯌꯁ ꯑꯣꯏꯕ ꯑꯅꯥꯕ ꯂꯥꯛꯄ ꯃꯇꯝꯗ ꯏꯝꯐꯥꯜꯗ ꯅꯠꯇ꯭ꯔꯒ ꯃꯄꯥꯟꯗ ꯆꯠꯇ꯭ꯔꯗꯤ ꯂꯥꯌꯦꯡ ꯉꯝꯗꯕ ꯑꯗꯨꯒꯤ ꯄꯣꯠꯇꯨ ꯃꯤꯠ ꯇꯧꯅꯅꯕ ꯑꯩꯈꯣꯏ ꯁꯦꯅꯥꯄꯇꯤ, ꯎꯈ꯭ꯔꯨꯜ, ꯇꯃꯦꯡꯂꯣꯡ, ꯆꯥꯟꯗꯦꯜ ꯗꯤꯁꯇ꯭ꯔꯤꯛ ꯃꯉꯥ ꯇꯔꯨꯛꯇ ꯑꯩꯈꯣꯏ MRIꯒꯤ ꯐꯦꯁꯤꯂꯤꯇꯤ ꯂꯩꯕ, CT ꯁ꯭ꯀꯦꯟꯒꯤ ꯐꯦꯁꯤꯂꯤꯇꯤ ꯂꯩꯕ ꯑꯗꯨꯒꯨꯝꯕ ꯍꯣꯁꯄꯤꯇꯥꯜꯒꯤ ꯐꯦꯁꯤꯂꯤꯇꯤ ꯃꯗꯨ ꯄꯥꯏꯈꯠꯅꯕꯒꯤꯗꯃꯛꯇ ꯑꯩꯈꯣꯏ ꯑꯣꯜꯔꯦꯗꯤ 100 ꯀ꯭ꯔꯣꯔꯒꯤ ꯃꯌꯥꯗ ꯑꯩꯈꯣꯏ ꯁꯦꯡꯁꯟ ꯇꯧꯔꯒ ꯂꯩꯔꯦ꯫ ꯍꯧꯖꯤꯛ ꯇꯦꯟꯗꯔꯒꯤ ꯄ꯭ꯔꯣꯁꯦꯁꯇ ꯂꯩ꯫ ꯂꯝꯕꯤ ꯃꯌꯥꯝꯅ ꯎꯕꯤꯔꯝꯒꯅꯤ, ꯍꯥꯟꯅ ꯅꯦꯁꯅꯦꯜ ꯍꯥꯏꯋꯦ 37 ꯂꯝꯒꯤ ꯀꯝꯄꯦꯟꯁꯦꯁꯟꯒꯤ ꯃꯔꯝꯗ ꯈꯤꯇꯪ ꯆꯌꯦꯠꯅꯕ ꯂꯩꯔꯝꯕꯗꯒꯤ ꯑꯩꯈꯣꯏ ꯐꯖꯅ ꯁ꯭ꯃꯨꯠꯂꯤ ꯆꯠꯄ ꯉꯝꯗꯕꯅꯤ꯫ ꯍꯧꯖꯤꯛ ꯃꯗꯨꯒꯤ ꯆꯌꯦꯠꯅꯕꯁꯤꯡꯗꯨ ꯑꯣꯅꯔꯦꯕꯜ MLA ꯗꯤꯊꯨ ꯒꯥꯡꯃꯩ, ꯍꯤꯜ ꯑꯦꯔꯤꯌꯥ ꯀꯃꯤꯇꯤꯒꯤ ꯆꯤꯌꯥꯔꯃꯦꯟ, ꯑꯗꯨꯒ ꯑꯋꯥꯡꯕ ꯅ꯭ꯌꯨꯃꯩ, ꯑꯗꯨꯒ ꯑꯍꯦꯝ ꯍꯣꯏ, ꯃꯣꯏ ꯃꯌꯥꯝ ꯏꯟꯚꯣꯜꯚ ꯇꯧꯕꯤꯗꯨꯅ ꯑꯃꯗꯤ ꯁꯤꯚꯤꯜ ꯁꯣꯁꯥꯏꯇꯤ ꯏꯟꯚꯣꯜꯚ ꯇꯧꯔꯒ ꯋꯥꯔꯤ ꯁꯥꯟꯅꯕꯗꯒꯤ ꯌꯥꯝꯅ ꯁ꯭ꯃꯨꯠꯂꯤ ꯂꯝꯕꯤ ꯐꯖꯅ ꯁꯦꯝꯕ ꯍꯧꯔꯦ꯫ ꯏꯝꯐꯥꯜ ꯖꯤꯔꯤ ꯂꯝꯕꯤ, ꯅꯦꯛꯁ ꯇꯨ ꯏꯝꯐꯥꯜ ꯗꯤꯃꯥꯄꯨꯔ ꯂꯝꯕꯤ ꯍꯥꯏꯔꯤꯕꯁꯦ ꯑꯁꯨꯛꯀꯤ ꯃꯇꯤꯛ ꯃꯔꯨ ꯑꯣꯏ꯫ ꯃꯔꯨ ꯑꯣꯏ ꯈꯪꯅ ꯈꯪꯅ RCCꯒꯤ ꯊꯣꯡ ꯑꯃꯐꯥꯎ ꯂꯩꯔꯝꯗꯦ꯫ ꯃꯇꯝꯗꯨꯒꯤ ꯁꯦꯀꯦꯟ ꯋꯥꯔꯜ ꯋꯥꯔꯒꯤ ꯌꯣꯠꯀꯤ ꯊꯣꯡꯗꯨꯗ ꯉꯥꯏꯍꯥꯛ ꯂꯩꯔ ꯑꯃꯨꯛ ꯀꯦꯟꯊꯕ, ꯉꯥꯏꯍꯥꯛ ꯂꯩꯔ ꯑꯃꯨꯛ ꯁꯦꯝꯕ, ꯉꯥꯏꯍꯥꯛ ꯂꯩꯔ ꯑꯃꯨꯛ ꯇꯨꯕ ꯍꯥꯏꯅ ꯇꯧ ꯂꯩꯔꯝꯕꯗꯣ, thanks to Honourable Prime Minister Modi ji, ꯑꯗꯨꯒ ꯃꯣꯔꯠꯀꯤ ꯃꯤꯅꯤꯁꯇꯔ ꯅꯤꯇꯤꯟ ꯒꯗꯀꯔꯤ ꯖꯤ ꯀꯟꯅ ꯍꯣꯠꯅꯕꯤꯕꯗꯒꯤ ꯉꯁꯤꯗꯤ ꯊꯣꯡ ꯑꯍꯨꯝꯃꯛ ꯏꯔꯤꯜꯒꯤ ꯌꯥꯎꯅ, ꯏꯔꯤꯜ ꯇꯨꯔꯦꯜ, ꯏꯔꯪ ꯇꯨꯔꯦꯜꯒꯤ ꯌꯥꯎꯅ ꯊꯣꯡ ꯑꯍꯨꯝꯃꯛ, ꯃꯀꯨ, ꯕꯔꯥꯛ ꯑꯍꯨꯝꯃꯛ RCCꯒꯤ ꯐꯥꯔꯁ ꯀ꯭ꯂꯥꯁ ꯁꯥꯔꯀꯥꯟꯗ ꯉꯁꯤ ꯑꯣꯜ ꯁꯤꯖꯟ ꯒꯥꯔꯤ ꯆꯠꯄ ꯌꯥꯔꯦ꯫ ꯆꯤꯡꯒꯤ ꯑꯦꯔꯤꯌꯥꯁꯤꯡꯗ ꯁꯦꯝꯒꯠꯂꯤꯕ ꯂꯝꯕꯤ ꯃꯌꯥꯝ ꯍꯦꯟꯅ ꯈꯪꯕꯤꯔꯝꯒꯅꯤ꯫ ꯍꯟꯗꯛꯃꯛꯇꯗ ꯃꯣꯔꯠ ꯃꯤꯅꯤꯁꯇ꯭ꯔꯤꯗꯒꯤ ꯂꯥꯛꯈ꯭ꯔꯤꯁꯤ ꯁꯟꯁꯦꯠ ꯇꯨ ꯇꯦꯡꯅꯧꯄꯜꯗ 770 ꯀ꯭ꯔꯣꯔ ꯑꯃꯅꯦ꯫ ꯁꯦꯀꯦꯟ ꯐꯦꯖꯅꯤ ꯑꯗꯨꯅ, ꯐꯥꯔꯁ ꯐꯦꯖꯗ 520 ꯀ꯭ꯔꯣꯔ ꯑꯃ, 1300 ꯀ꯭ꯔꯣꯔꯒꯤ ꯃꯌꯥꯗ ꯎꯈ꯭ꯔꯨꯜꯒꯤ ꯏꯝꯐꯥꯜ ꯀꯥꯡꯆꯨꯞ ꯔꯣꯗ ꯂꯣꯏꯗꯅ ꯂꯩꯔꯝꯕꯅꯤ꯫ ꯏꯝꯐꯥꯜ ꯀꯥꯡꯆꯨꯞ ꯔꯣꯗꯁꯤ ꯂꯩꯔꯒꯗꯤ ꯇꯃꯦꯡꯂꯣꯡ ꯐꯥꯎꯔꯀꯥꯟꯗ ꯑꯩꯈꯣꯏꯒꯤ ꯃꯣꯍꯣꯔ ꯔꯣꯗ ꯐꯥꯎꯔꯀꯥꯟꯗ ꯒꯨꯍꯥꯇꯤ ꯆꯠꯄꯗ ꯑꯩꯈꯣꯏ only 8 to 9, 7 to 8 hours Imphal two Guwahati. ꯁꯤꯒꯤ ꯂꯥꯛꯀꯗꯧꯔꯤꯕ ꯄꯣꯠꯁꯦ ꯑꯩꯈꯣꯏ ꯍꯧꯖꯤꯛ ꯊꯣꯡ ꯑꯍꯨꯝꯈꯛ ADBꯅ ꯇꯧꯕꯗꯣ ꯁꯥꯕ ꯂꯣꯏꯗꯅ ꯂꯩꯔꯝꯃꯦ꯫ ꯑꯗꯣ ꯍꯧꯖꯤꯛ ꯑꯩꯈꯣꯏꯅ ꯑꯇꯣꯞꯄ ꯑꯩꯈꯣꯏꯒꯤ ꯁꯔꯀꯥꯔꯒꯤ ꯁ꯭ꯇꯦꯠꯀꯤ ꯐꯟꯗꯒꯤ ꯔꯤꯀ꯭ꯋꯦꯁ ꯇꯧꯔꯀꯥꯟꯗ ꯄꯤꯗꯅ ꯍꯧꯖꯤꯛ ꯊꯣꯡ ꯑꯍꯨꯝꯗꯨ ꯂꯣꯏꯔꯦ꯫ ꯑꯁꯤꯒꯤ ꯊꯣꯡ ꯑꯍꯨꯝꯁꯦ ꯂꯣꯏꯕꯒꯗꯤ ꯑꯩꯈꯣꯏ ꯏꯝꯐꯥꯜ ꯀꯥꯡꯆꯨꯞ ꯔꯣꯗ ꯌꯧꯕ ꯉꯝꯃꯅꯤ꯫ ꯏꯝꯐꯥꯜ ꯀꯥꯡꯆꯨꯞ ꯔꯣꯗ ꯁꯣꯔꯇꯦꯖ ꯑꯣꯏꯔꯅꯤ꯫ ꯅꯍꯥꯟ ꯑꯩꯅ ꯑꯍꯦꯟꯅ ꯍꯪꯉꯤ, ꯑꯣꯅꯔꯦꯕꯜ MLA ꯇꯃꯦꯡꯂꯣꯡꯒꯤ, ꯈꯣꯡꯁꯥꯡ ꯔꯣꯗꯇꯨꯕꯨ ꯀꯃꯥꯏꯅ ꯇꯧꯒꯦ? ꯑꯩꯈꯣꯏꯅ ꯆꯠꯄ ꯃꯇꯝꯗꯗꯤ, ꯃꯇꯝꯗꯨꯗ ꯄꯨꯡ 3 ꯆꯪꯕꯅꯤ ꯏꯝꯐꯥꯜ, ꯈꯣꯡꯁꯥꯡ ꯇꯨ ꯇꯃꯦꯡꯂꯣꯡ꯫ ꯑꯗꯣ ꯍꯧꯖꯤꯛꯇꯤ 45 ꯃꯤꯅꯤꯠꯁꯇ ꯌꯧꯔꯦ꯫ ꯈꯣꯡꯆꯥꯡꯁꯨ ꯆꯠꯅꯤꯡꯉꯤ꯫ ꯁꯨꯃꯥꯏꯅ ꯇꯧꯗꯅ ꯑꯩꯈꯣꯏ ꯆꯤꯡ ꯍꯥꯏꯕ ꯇꯝ ꯍꯥꯏꯕ ꯑꯩꯈꯣꯏꯗ ꯃꯗꯨꯒꯤ ꯈꯦꯠꯅꯕ ꯊꯝꯗꯅ ꯕꯣꯠ ꯃꯅꯤꯄꯨꯔ ꯑꯣꯏꯅ ꯑꯦꯁ ꯑꯦ ꯍꯣꯜ ꯁ꯭ꯇꯦꯠ, ꯑꯩꯈꯣꯏꯒꯤ ꯁ꯭ꯇꯦꯠꯅꯤꯅ ꯃꯐꯝ ꯃꯇꯝ ꯈꯨꯗꯤꯡ, ꯃꯐꯝ ꯈꯨꯗꯤꯡꯃꯛꯇ ꯑꯩꯈꯣꯏ ꯆꯥꯎꯈꯠ ꯊꯧꯔꯥꯡꯒꯤ ꯊꯕꯛ ꯂꯧꯈꯠꯂꯤ꯫ ꯆꯤꯡꯒꯤ ꯂꯝꯗ ꯑꯍꯥꯟꯕ ꯑꯣꯏꯔꯝꯒꯅꯤ ꯑꯦꯁꯇ꯭ꯔꯣꯇꯔꯐꯀꯤ ꯐꯨꯜ ꯄ꯭ꯂꯦꯒ꯭ꯔꯥꯎꯟ, ꯐꯨꯠꯕꯣꯜꯒꯤ ꯒ꯭ꯔꯥꯎꯟ ꯁꯦꯅꯥꯄꯇꯤ ꯕꯖꯥꯔꯗ ꯏꯅꯣꯒ꯭ꯔꯦꯠ ꯇꯧꯔꯒ ꯉꯁꯤ ꯃꯗꯨ ꯃꯌꯥꯝ ꯁꯥꯟꯅꯕ ꯍꯧꯈ꯭ꯔꯦ꯫ ꯑꯦꯁꯇ꯭ꯔꯣꯇꯔꯐ ꯐꯨꯠꯕꯣꯜ ꯒ꯭ꯔꯥꯎꯟ ꯆꯤꯡꯒꯤ ꯗꯤꯁꯇ꯭ꯔꯤꯛꯁꯤꯡꯗ ꯂꯩꯇꯕ ꯂꯩꯔꯝꯃꯔꯣꯏ꯫ 7-a-side꯫ Churachandpur medical college ꯌꯥꯝ ꯐꯖꯅ ꯐꯪꯁꯟ ꯇꯧꯗꯅ ꯇꯧꯔꯕ, ꯍꯧꯖꯤꯛꯁꯨ ꯇꯧꯔꯤ, ꯑꯗꯨꯕꯨ ꯃꯐꯝꯗꯨꯗ ꯏꯔꯥꯡꯁꯤꯅ ꯃꯔꯝ ꯑꯣꯏꯔꯀꯥꯟꯗ ꯃꯐꯝꯗꯨꯗ ꯑꯣꯄꯔꯦꯠ ꯇꯧꯕ ꯌꯥꯗꯕꯗꯒꯤ ꯑꯩꯈꯣꯏ ꯖꯒꯥ ꯈꯔ ꯇꯧꯅꯤ꯫ ꯑꯗꯨ ꯑꯊꯨꯕ ꯃꯇꯝꯗ ꯀꯣꯂꯦꯖꯀꯁꯤ, ꯍꯧꯖꯤꯛꯀꯤ ꯃꯦꯗꯤꯀꯦꯜ ꯀꯣꯂꯦꯖꯀꯁꯤ ꯁꯥꯒꯠꯂꯦꯔꯒ ꯍꯥꯟꯅꯒꯨꯝꯅ ꯐꯪꯁꯟ ꯇꯧꯕ ꯍꯧꯅꯅꯕ ꯑꯩꯈꯣꯏ ꯀꯟꯅ ꯍꯣꯠꯅꯔꯤ꯫ ꯍꯧꯖꯤꯛ ꯄꯋꯥꯔꯒꯤ ꯁꯦꯛꯇꯔꯗ ꯃꯩ, ꯁꯣꯂꯔ ꯄꯋꯥꯔ ꯈ꯭ꯋꯥꯏꯗꯒꯤ ꯍꯦꯟꯅ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯒꯤ ꯑꯗꯨꯒꯨꯝꯕ ꯌꯥꯝꯅ ꯃꯥꯒꯤ ꯃꯤꯁꯟꯅꯤ꯫ ꯉꯔꯥꯡ ꯁꯦꯡꯁꯟ ꯂꯥꯛꯈ꯭ꯔꯦ꯫ ꯊꯧꯕꯥꯜ ꯄ꯭ꯔꯣꯖꯦꯛꯀꯤ ꯂꯩꯔꯤꯕ ꯑꯁꯤꯒꯤ ꯋꯥꯇꯔ ꯕꯣꯗꯤꯁꯤꯗ ꯑꯩꯈꯣꯏ ꯁꯣꯂꯔ ꯄꯋꯥꯔ 34 ꯀ꯭ꯔꯣꯔꯒꯤ ꯏꯁꯤꯡꯗꯨꯗ ꯇꯧꯍꯜꯂꯒ ꯁꯣꯂꯔꯅ ꯇꯧꯔꯀꯥꯟꯗ ꯑꯩꯈꯣꯏ ꯃꯦꯒꯥꯋꯥꯠ ꯄꯨꯊꯣꯛꯀꯗꯕꯗꯨ 6.5 ꯃꯦꯒꯥꯋꯥꯠꯇ ꯁꯕꯖꯦꯛ ꯇꯨ ꯀꯔꯦꯛꯁꯟ꯫ ꯃꯗꯨꯒꯤ ꯑꯩꯈꯣꯏ ꯉꯔꯥꯡ ꯃꯐꯝ ꯑꯅꯤꯗ ꯄꯥꯏꯈꯠꯀꯗꯕꯅꯤ ꯍꯥꯏꯔꯤꯕ ꯄꯣꯠ ꯃꯌꯥꯝꯁꯦ ꯑꯩꯈꯣꯏ ꯃꯗꯨꯒꯤ ꯁꯦꯡꯁꯟ ꯂꯥꯛꯈ꯭ꯔꯦ꯫ ꯑꯗꯨꯅ ꯁꯦꯛꯇꯔ ꯈꯨꯗꯤꯡꯃꯛꯇ ꯊꯕꯛ ꯐꯪꯗꯕ ꯅꯍꯥꯔꯣꯜ, ꯑꯩꯈꯣꯏ ꯚꯦꯀꯦꯟꯁꯤ ꯂꯩꯕꯁꯤꯡ ꯌꯥꯝ ꯀꯟꯅ ꯑꯩꯈꯣꯏ ꯃꯦꯟꯈꯠꯅꯅꯕ ꯍꯣꯠꯅꯔꯤ꯫ ꯏꯟꯇꯔꯚ꯭ꯌꯨꯗ ꯀꯔꯤꯗ ꯂꯩꯔꯤꯕ ꯂꯣ ꯑꯦꯟ ꯑꯣꯔꯗꯔꯒꯤ ꯁꯤꯆꯨꯋꯦꯁꯟ, ꯑꯗꯨ ꯂꯩꯔꯤꯕ ꯀꯟꯐ꯭ꯂꯤꯛꯁꯤꯅ ꯃꯔꯝ ꯑꯣꯏꯔꯀꯥꯟꯗ ꯑꯩꯈꯣꯏꯅ ꯆꯠꯅꯤꯡꯉꯤꯕ ꯁ꯭ꯄꯤꯗꯇꯨꯗ ꯆꯠꯄ ꯉꯝꯗꯕ ꯑꯗꯨꯒꯨꯝꯕ ꯐꯦꯛꯇꯔ ꯈꯔ ꯂꯩꯔꯤ꯫ ꯑꯗꯨꯕꯨ ꯑꯩꯈꯣꯏ ꯃꯥꯡ ꯊꯥꯅ ꯆꯪꯁꯤꯜꯂꯤ, ꯆꯪꯁꯤꯟꯈꯤꯒꯅꯤ꯫ ꯑꯗꯨꯒ ꯔꯤꯡ ꯔꯣꯗ, ꯏꯝꯐꯥꯜ ꯔꯤꯡ ꯔꯣꯗ ꯁꯦꯝꯕ ꯍꯧꯔꯦ꯫ ꯂꯥꯏꯕꯛ ꯊꯤꯕꯗꯤ ꯑꯩꯈꯣꯏꯒꯤ ꯃꯤꯁꯤꯡꯁꯦ ꯀꯝꯄ꯭ꯂꯦꯟ ꯌꯥꯝ ꯀꯜꯂꯤ꯫ ꯀꯝꯄ꯭ꯂꯦꯟꯁꯦ ꯑꯩꯈꯣꯏꯅ ꯇꯧꯕꯤꯔꯗꯤ ꯐꯕ, ꯃꯤꯒꯤ ꯐꯥꯏꯅꯥꯟꯁ, ꯃꯤꯒꯤ ꯑꯦꯁꯤꯌꯥꯒꯤ, ꯑꯗꯒꯤ ꯋꯥꯔꯜ ꯕꯦꯡꯛꯀꯨꯝꯕ ꯀꯔꯤꯒꯨꯝꯕꯗ ꯆꯦ ꯊꯥꯔꯒ ꯍꯦꯛꯇ ꯇꯧꯁꯟꯕ꯫ ꯂꯣꯛꯇꯥꯛ ꯅꯨꯡꯁꯤꯕ, ꯀꯥ ꯃꯅꯨꯡꯗ ꯐꯝꯃꯒ ꯀꯝꯄ꯭ꯌꯨꯇꯔ ꯄꯥꯏꯔꯒ ꯂꯣꯛꯇꯥꯛ ꯅꯨꯡꯁꯤꯕ ꯀꯥꯡꯕꯨ ꯈꯔꯁꯨ ꯂꯩꯔꯤ꯫ ꯄꯪꯏꯗ ꯏꯕ, ꯄꯪꯍꯥꯏꯗ ꯍꯥꯏꯕ, ꯂꯣꯛꯇꯥꯛꯇꯨꯗ ꯀꯔꯤ ꯇꯧꯔꯤꯒꯦꯗꯤ ꯅꯣꯡꯃꯇ ꯆꯠꯂꯒ ꯎꯗꯕ, ꯌꯦꯡꯗꯕ꯫ ꯀꯝꯄ꯭ꯌꯨꯇꯔ ꯄꯥꯏꯔꯒ ꯑꯗꯨꯝ NGO ꯇꯧꯔꯒ ꯄꯩꯁꯥ ꯇꯥꯜꯂꯒ ꯂꯩꯕ ꯀꯥꯡꯕꯨ ꯈꯔꯁꯨ ꯑꯗꯨꯝ ꯂꯩ꯫ ꯅꯍꯥꯟꯅ ꯁꯥꯏꯟ ꯇꯧꯅꯔꯒꯗꯕꯅꯤ ꯔꯤꯡ ꯔꯣꯗ꯫ ꯆꯤꯊꯤ ꯏꯁꯜꯂꯒ ꯂꯩꯔꯝꯃꯤꯅꯦ꯫ ꯃꯣꯏ ꯃꯣꯏꯒꯤ ꯃꯌꯨꯝ ꯁꯣꯛꯄꯁꯨ ꯅꯠꯇꯕ, ꯁꯔꯀꯥꯔꯒꯤ ꯂꯝꯗꯣ, ꯁꯔꯀꯥꯔꯒꯤ ꯂꯝꯗꯨꯗ ꯆꯠꯀꯗꯕꯗꯣ, ꯃꯗꯨ ꯏꯁꯤꯡ ꯈꯣꯡꯗꯣ ꯁꯣꯛꯏ, ꯁꯣꯛꯇꯦ ꯇꯧꯔꯒꯅ, ADBꯒꯤꯗ ꯀꯝꯄ꯭ꯂꯦꯟ ꯇꯧꯔꯒ ꯂꯩꯔꯝꯗꯅ, ꯂꯣꯟ ꯁꯥꯏꯟ ꯇꯧꯅꯅꯤ ꯆꯠꯂꯀꯥꯟꯗ ꯊꯦꯡꯊꯍꯜꯂꯤ꯫ ꯗꯤꯕꯂꯞꯃꯦꯟꯗ ꯄꯣꯂꯤꯇꯤꯛꯁ ꯇꯧꯒꯅꯨ꯫ ꯂꯝꯕꯤ ꯁꯦꯝꯃꯤꯁꯦ ꯃꯌꯥꯝ ꯄꯨꯝꯅꯃꯛꯀꯤꯅꯤ꯫ ꯏꯁꯤꯡ ꯊꯛꯏꯁꯦ ꯃꯌꯥꯝ ꯄꯨꯝꯅꯃꯛꯀꯤꯅꯤ꯫ ꯁ꯭ꯀꯨꯜ ꯂꯤꯡꯈꯠꯂꯤꯕ, ꯀꯣꯂꯦꯖ ꯂꯤꯡꯈꯠꯂꯤꯕ, ꯀꯣꯂꯦꯖ ꯐꯒꯠꯍꯟꯁꯦꯅ ꯇꯧꯔꯛꯏꯕ ꯃꯌꯥꯝ ꯄꯨꯝꯅꯃꯛꯀꯤꯅꯤ꯫ ꯗꯤꯕꯂꯞꯃꯦꯟꯒꯤ ꯃꯇꯥꯡꯗ ꯄꯣꯂꯤꯇꯤꯛꯁ ꯇꯧꯕꯤꯒꯅꯨ, ꯄ꯭ꯂꯤꯖ꯫ ꯚꯣꯠ ꯂꯦꯞꯅꯤꯡꯕ ꯂꯩꯔꯁꯨ ꯍꯌꯦꯡ ꯄ꯭ꯔꯖꯥꯅ ꯌꯥꯔꯒ ꯑꯗꯨꯝ ꯂꯦꯞꯄꯨ, ꯃꯥꯏ ꯀꯥꯖꯅꯤ꯫ ꯑꯩꯗꯤ ꯁ꯭ꯋꯥꯏꯗ ꯚꯣꯠ ꯂꯦꯞꯇ ꯌꯥꯗꯦ, ꯑꯁꯤꯒꯤ ꯃꯟꯇ꯭ꯔꯤꯁꯤꯅ ꯄꯣꯠ ꯑꯃ ꯄꯨꯔꯛꯄꯅꯤꯅ ꯑꯩꯗꯤ ꯌꯦꯜꯍꯧꯗ ꯌꯥꯗꯦ, ꯑꯩ ꯒ꯭ꯔꯨꯞ ꯁꯦꯝꯍꯧꯅꯦ ꯇꯧꯔꯀꯥꯟꯗ ꯂꯩꯀꯥꯏ ꯂꯩꯀꯥꯏ ꯈꯨꯗꯤꯡꯗ ꯑꯗꯨꯒꯨꯝꯕꯒꯤ ꯃꯦꯟꯇꯥꯂꯤꯇꯤ ꯂꯩꯕ ꯀꯥꯡꯕꯨ ꯈꯔ ꯊꯣꯛꯂꯛꯏ꯫ ꯑꯗꯨꯅ ꯚꯣꯠ ꯀꯥꯔꯣꯏ꯫ ꯚꯣꯠ ꯀꯥꯒꯦꯗꯤ ꯅꯖꯥꯇꯤ ꯅꯨꯡꯁꯤꯌꯨ, ꯅꯕꯨꯛꯆꯦꯜ ꯁꯦꯡꯉꯨ, ꯀꯠꯊꯣꯛꯄ ꯇꯝꯃꯨ꯫ ꯅꯂꯩꯕꯥꯛ ꯅꯖꯥꯇꯤ ꯅꯨꯡꯁꯤꯗꯕ ꯃꯤꯅ ꯚꯣꯠ ꯄꯪꯀꯥ ꯀꯥꯕ ꯉꯝꯃꯣꯏ꯫ ꯀꯥꯔꯁꯨ ꯑꯗꯨꯝ ꯇꯥꯔ ꯂꯩꯅꯤ꯫ ꯀꯥꯟꯅꯔꯣꯏ꯫ ꯎꯔꯕ꯭ꯔꯣ ꯍꯧꯖꯤꯛ ꯊꯣꯛꯏꯁꯦ? ꯍꯧꯖꯤꯛ ꯃꯅꯤꯄꯨꯔꯒꯤ ꯄ꯭ꯔꯖꯥꯅ ꯍꯨꯁ ꯍꯨ ꯂꯣꯏꯅ ꯈꯪꯅꯔꯦ꯫ ꯃꯅꯤꯄꯨꯔꯒꯤ ꯉꯁꯤ ꯁꯤꯔꯕ ꯇꯥꯟꯖꯥꯁꯤꯗꯗꯤ ꯅꯩꯔ ꯅꯩꯔꯒ ꯍꯦꯟꯅ ꯁꯦꯡꯉꯛꯄꯗꯨꯒꯤ ꯇꯥꯏꯞꯇ ꯍꯧꯖꯤꯛ ꯍꯨꯁ ꯍꯨ ꯍꯥꯏꯁꯦ ꯂꯣꯏꯅ ꯈꯪꯅꯔꯦ꯫ ꯃꯔꯩꯕꯥꯛ ꯃꯖꯥꯇꯤꯒꯤꯗꯃꯛ ꯇꯧꯔꯤꯕꯅ ꯀꯅꯥꯅꯣ? ꯃꯔꯩꯕꯥꯛ ꯃꯖꯥꯇꯤ ꯃꯥꯡꯅꯅꯕ ꯍꯣꯠꯅꯔꯝꯕꯅ ꯀꯅꯥꯅꯣ? ꯀꯔꯝ ꯀꯔꯝꯕ ꯄꯣꯂꯤꯁꯤ ꯇꯧꯔꯀꯥꯟꯗ ꯃꯅꯤꯄꯨꯔ ꯀꯟꯅꯅꯕ ꯀꯅꯥꯅ ꯍꯣꯠꯅꯔꯤ, ꯀꯅꯥꯅ ꯍꯣꯠꯅꯔꯝꯗꯦ? ꯂꯣꯏꯅ ꯈꯪꯅꯔꯦ꯫ ꯉꯥꯡꯕꯒꯤ ꯃꯊꯧ ꯇꯥꯗ꯭ꯔꯦ ꯍꯧꯖꯤꯛꯇꯤ꯫ ꯃꯔꯝꯗꯤ ꯉꯁꯤꯒꯤ ꯃꯤꯔꯣꯜ, ꯋꯦꯜ ꯑꯦꯖꯨꯀꯦꯇꯦꯠ ꯃꯁꯤꯡ ꯌꯥꯝꯃꯦ꯫ ꯌꯦꯁ, ꯑꯃꯅ UPSCꯒꯤ ꯑꯦꯛꯖꯥꯝꯗ ꯅꯍꯥꯟ ꯃꯤꯅꯤꯁꯇꯔ ꯖꯤꯇꯦꯟꯗ꯭ꯔꯖꯤꯅ ꯃꯥꯁꯦ ꯊꯥꯔꯛꯑꯝꯃꯤ꯫ ꯑꯩꯅ ꯃꯣꯏꯅ ꯃꯩꯇꯩ ꯃꯌꯦꯛꯇ ꯄꯔꯤꯈꯥ ꯊꯥꯕꯒꯤ ꯑꯌꯥꯕ ꯄꯤꯌꯨꯅ ꯇꯧꯕꯗꯨ, ꯃꯥꯅ ꯃꯩꯇꯩ ꯃꯌꯦꯛꯇ ꯄꯔꯤꯈꯥ ꯊꯥꯕꯗꯤ ꯌꯥꯔꯦ, ꯑꯗꯨꯒ ꯀꯣꯏꯁꯟ ꯄꯥꯕꯗꯨ ꯕꯦꯡꯒꯣꯂꯤ ꯃꯌꯦꯛꯇ ꯄꯥꯕ ꯈꯣꯠꯄ ꯇꯧꯅꯕ ꯍꯥꯏꯅ ꯈꯜꯂꯦ꯫ ꯑꯩꯅ ꯅꯣ, ꯑꯗꯨ ꯇꯧꯕꯤꯔꯅꯨ, ꯑꯅꯤ ꯊꯣꯛꯄꯤꯔꯅꯨ꯫ ꯃꯩꯇꯩ ꯃꯌꯦꯛ ꯇꯝꯃꯤꯕꯗꯤ ꯍꯧꯖꯤꯛ ꯃꯌꯥꯝ ꯌꯧꯔꯕꯅꯦ, ꯄꯔꯤꯈꯥ ꯊꯥꯒꯗꯕ ꯈꯣꯠꯄꯁꯤ ꯃꯣꯏ ꯂꯣꯏꯅ ꯃꯩꯇꯩ ꯃꯌꯦꯛ ꯈꯛꯇ ꯈꯪꯉꯕꯅꯤꯅ, ꯕꯦꯡꯒꯣꯂꯤ ꯈꯪꯗꯕꯅꯤ ꯅꯝꯃꯦ꯫ ꯑꯗꯣ ꯌꯥꯔꯒꯗꯤ ꯃꯩꯇꯩ ꯃꯌꯦꯛꯇꯣ ꯑꯗꯨꯝ ꯇꯧꯕꯤꯔꯣꯅ ꯑꯩꯅ ꯍꯥꯟꯅ ꯆꯤꯊꯤ ꯍꯜꯂꯒ ꯕꯦꯡꯒꯣꯂꯤꯗ ꯑꯅꯤꯁꯤ ꯃꯤꯛꯁ ꯇꯧꯕꯤꯔꯅꯨ ꯍꯥꯏꯅ ꯍꯥꯏꯖꯈ꯭ꯔꯕꯅꯤ꯫ ꯃꯗꯨ ꯑꯩ ꯐꯣꯟꯗꯨꯁꯨ ꯑꯃꯨꯛ ꯍꯥꯏꯕꯗ ꯌꯥꯔꯛꯀꯗꯧꯕ ꯃꯥꯜꯂꯤ꯫ ꯑꯗꯨꯅ ꯏꯆꯤꯟ ꯏꯅꯥꯎꯁꯤꯡ, ꯑꯩ ꯉꯁꯤꯒꯤ ꯁꯤꯒꯨꯝꯕ ꯁ꯭ꯇꯦꯠꯍꯨꯗ ꯗꯦ ꯑꯁꯤꯒ ꯃꯔꯤ ꯂꯩꯅꯅ ꯃꯌꯥꯝꯗ ꯑꯄꯤꯜ ꯇꯧꯅꯤꯡꯉꯤ꯫ ꯇꯨꯔꯦꯜ ꯂꯧꯅꯝꯕꯥꯜ ꯊꯤꯡꯍꯧꯗ꯭ꯔꯒꯗꯤ ꯏꯁꯤꯡ ꯆꯥꯎꯋꯦ, ꯏꯁꯤꯡ ꯆꯥꯎꯔꯒꯗꯤ ꯃꯤ ꯁꯤ, ꯃꯥꯡ ꯇꯥꯛꯑꯦ꯫ ꯑꯩꯈꯣꯏ ꯕꯣꯔꯗꯔ ꯆꯦꯛꯁꯤꯟꯅ ꯁꯦꯟꯅꯗꯕ ꯌꯥꯔꯣꯏ꯫ ꯑꯩꯈꯣꯏꯗ ꯂꯩꯔꯤꯕ ꯊ꯭ꯔꯤꯠꯁꯦ ꯌꯥꯝꯃꯤ ꯃꯈꯜ꯫ ꯁꯣꯝꯗ ꯑꯁꯥꯝ, ꯇ꯭ꯔꯤꯄꯨꯔꯥꯒ ꯇꯥꯏꯅꯕꯗ ꯕꯪꯒ꯭ꯂꯥꯗꯦꯁꯇꯒꯤ ꯂꯥꯛꯄꯒꯤ ꯃꯁꯤꯒꯤ ꯕꯣꯔꯗꯔꯒꯤ ꯈꯨꯗꯣꯡꯆꯥꯗꯕ ꯑꯃ, 4000 ꯀꯤꯂꯣꯃꯤꯇꯔ ꯃꯣꯏꯁꯦ ꯕꯪꯒ꯭ꯂꯥꯗꯦꯁꯀ ꯚꯥꯔꯠ ꯈꯥꯅꯖꯗ ꯂꯩꯔꯦ꯫ ꯑꯗꯨꯅ ꯇ꯭ꯔꯤꯄꯨꯔꯥꯗ ꯊꯣꯛꯏꯕ, ꯑꯁꯥꯝꯗ ꯊꯣꯛꯏꯕ ꯃꯌꯥꯝꯁꯦ, ꯃꯁꯤ ꯑꯩꯈꯣꯏ ꯌꯧꯔꯛꯑꯣꯏ ꯍꯥꯏꯅꯤꯡꯉꯥꯏ ꯂꯩꯇꯦ꯫ ꯅꯍꯥꯟ ꯔꯣꯍꯤꯡꯒ꯭ꯌꯥ ꯑꯅꯤ ꯊꯤꯟꯗꯣꯛꯀꯦ ꯇꯧꯕ ꯃꯇꯝꯗ, 27ꯀꯤ ꯃꯅꯨꯡꯗ ꯃ꯭ꯌꯥꯟꯃꯥꯔꯤꯁ 27 ꯑꯥꯏꯗꯦꯟꯇꯤꯐꯥꯏ ꯇꯧꯔꯀꯥꯟꯗ 25 ꯊꯤꯟꯗꯣꯛꯈ꯭ꯔꯒ ꯑꯅꯤ, ꯔꯣꯍꯤꯡꯒ꯭ꯌꯥ ꯑꯅꯤꯗꯤ ꯃꯣꯏ ꯂꯧ ꯌꯥꯗꯦ꯫ ꯍꯧꯖꯤꯛ ꯀꯩꯅꯣꯗ ꯂꯩ, ꯁꯖꯤꯋꯥꯒꯤ ꯑꯩꯈꯣꯏꯒꯤ ꯁꯦꯜꯇꯔ ꯍꯣꯝꯗ꯫ ꯑꯩꯈꯣꯏ ꯃꯤꯠ ꯅꯥ ꯁꯤꯡꯗꯕ ꯌꯥꯔꯣꯏ꯫ ꯏꯟꯅꯔ ꯂꯥꯏꯟ ꯄꯥꯔꯃꯤꯠꯀꯤ ꯉꯔꯥꯡ ꯈꯕꯔꯗ ꯊꯦꯡꯅꯕꯤꯔꯝꯒꯅꯤ꯫ ꯏꯟꯅꯔ ꯂꯥꯏꯟ ꯄꯥꯔꯃꯤꯠꯇ ꯁꯥꯟꯅꯔꯝꯃꯤꯕ ꯑꯩꯈꯣꯏꯒꯤ ꯑꯣꯐꯤꯁꯤꯌꯦꯜꯁꯤꯡꯁꯨ ꯁꯤꯟꯁꯤꯌꯔ ꯑꯣꯏ, ꯄ꯭ꯂꯤꯖ꯫ ꯂꯩꯕꯥꯛ ꯃꯥꯡꯅꯕꯗ ꯁꯦꯟ ꯆꯥꯒꯅꯨꯅꯦ ꯅꯣꯏ꯫ ꯂꯩꯕꯥꯛ ꯃꯥꯡꯅꯕꯗ ꯁꯦꯟ ꯆꯥꯔꯒꯗꯤ ꯌꯥꯔꯣꯏ꯫ ꯐꯣꯔꯦꯁꯠꯀꯤ ꯂꯝ ꯌꯣꯟꯊꯣꯛꯅꯕ ꯑꯌꯥꯕ ꯄꯤꯊꯣꯛꯅꯕꯗ ꯁꯦꯟ ꯆꯥꯒꯅꯨ꯫ ꯂꯝ ꯃꯐꯝ ꯃꯔꯥꯡ ꯈꯪꯗ ꯃꯤꯇꯣꯞꯇ ꯄꯤꯅꯕ ꯍꯣꯠꯅꯕꯗ ꯁꯦꯟ ꯆꯥꯒꯅꯨ꯫ ꯑꯇꯩꯗꯤ ꯆꯥꯕ ꯌꯥꯏ ꯍꯥꯏꯕ ꯅꯠꯇꯦꯀꯣ꯫ ꯃꯔꯨ ꯑꯣꯏꯅ ꯂꯩꯕꯥꯛꯀꯤ ꯃꯥꯡꯒꯗꯕ ꯄꯣꯠꯁꯤꯗꯗꯤ ꯅꯣꯏ ꯀꯔꯤꯒꯨꯝꯕ ꯃꯈꯜ ꯑꯃꯒꯤ ꯑꯃꯣꯠꯄ ꯇꯧꯒꯅꯨ ꯍꯥꯏꯕ꯫ ꯃꯗꯨꯅ ꯌꯥꯝ ꯃꯥꯡꯍꯜꯂꯦ ꯍꯥꯏꯕ ꯑꯩꯈꯣꯏꯗ꯫ ꯃꯗꯨꯒꯤ ꯃꯥꯡꯍꯟꯕ ꯃꯌꯥꯝ, ꯁꯣꯏꯔꯝꯕ ꯃꯌꯥꯝꯗꯨꯅꯅꯦꯕ꯫ DFO ꯑꯃꯅ ꯈꯨꯜ ꯚꯤꯂꯦꯖ ꯔꯦꯀꯣꯛꯅꯥꯏꯖ ꯇꯧꯁꯤꯜꯂꯝꯃꯦꯅꯦ꯫ SDO ꯑꯃꯅ ꯂꯝ ꯄꯤꯊꯣꯛꯑꯝꯃꯦꯅꯦ꯫ ꯀꯩꯅꯣꯒꯤ ꯃꯣꯔꯦꯒꯤ ꯆꯥꯎꯈ꯭ꯔꯕ 160 ꯑꯦꯀꯔꯁꯇꯣ ꯀꯅꯥꯅ ꯄꯤꯔꯝꯃꯤ? ꯆꯨꯝꯅꯒꯤ ꯑꯦꯁꯤꯁꯇꯦꯟ ꯁꯦꯇꯜꯃꯦꯟ ꯑꯣꯐꯤꯁꯥꯔ ꯑꯃꯅ ꯚꯤꯂꯦꯖ ꯆꯤꯐ ꯑꯃ ꯃꯥꯟꯅꯔ ꯄꯤꯊꯣꯔꯛꯑꯝꯃꯤꯅꯦ꯫ ꯀꯩꯅꯣ ꯌꯧꯔꯝꯗꯦ, ꯁꯦꯀ꯭ꯔꯦꯇꯔꯤ ꯌꯧꯔꯝꯗꯦ꯫ ꯁꯤꯒꯨꯝꯕ ꯃꯌꯥꯝꯁꯤꯅꯅꯦꯕ ꯃꯗꯨ ꯊꯤꯗꯣꯛꯑꯀꯥꯟꯗ ꯉꯁꯤ ꯑꯩꯈꯣꯏꯗ ꯕꯤꯔꯦꯟ ꯍꯥꯠꯂꯣ, ꯕꯤꯔꯦꯟ ꯐꯠꯇꯦ ꯍꯥꯏꯕꯅꯦꯕ, BJP ꯍꯥꯠꯂꯣ, BJP ꯐꯠꯇꯦ ꯍꯥꯏꯕꯅꯦꯕ꯫ ꯕꯠ BJP ꯒꯣꯔꯃꯦꯟꯅ ꯇꯧꯔꯤꯁꯤꯗꯤ ꯉꯁꯤꯒꯤ ꯖꯦꯅꯦꯔꯦꯁꯟ ꯑꯃꯗꯤ ꯇꯨꯡꯒꯤ ꯖꯦꯅꯦꯔꯦꯁꯟꯁꯦ ꯐꯤꯠꯇ, ꯏꯟꯇꯦꯛ, ꯐꯨꯜꯂꯤ ꯄ꯭ꯔꯣꯇꯦꯛꯇꯦꯠ ꯂꯩꯍꯧꯅꯕꯒꯤꯗꯃꯛꯇꯅꯤ꯫ ꯑꯩꯈꯣꯏꯒꯤ ꯅꯠꯇꯦ꯫ ꯑꯩꯈꯣꯏꯗꯤ ꯍꯌꯦꯡ ꯆꯠꯈꯤꯕ ꯌꯥꯏ, ꯍꯪꯆꯤꯠ ꯆꯠꯈꯤꯕ ꯌꯥꯏ꯫ ꯃꯤꯑꯣꯏꯕꯒꯤ ꯄꯨꯟꯁꯤꯗꯤ ꯇꯝꯕ ꯉꯝꯗꯦ꯫ ꯀꯩꯗꯧꯉꯩ ꯀꯔꯤ ꯊꯣꯛꯀꯅꯤ ꯈꯪꯕ ꯀꯅꯥꯝ ꯉꯝꯕ ꯅꯠꯇꯦ꯫ ꯕꯠ ꯉꯁꯤꯒꯤ ꯖꯦꯅꯦꯔꯦꯁꯟ, ꯂꯥꯛꯀꯗꯕ ꯖꯦꯅꯦꯔꯦꯁꯟꯁꯤ ꯈꯜꯂꯀꯥꯟꯗ ꯑꯩꯈꯣꯏ ꯔꯤꯛꯁ ꯂꯧꯔꯤꯕꯅꯤ꯫ ꯅꯨꯡꯉꯥꯏꯅ ꯁꯔꯀꯥꯔ ꯄꯥꯏꯔꯒ, CM ꯑꯣꯏꯔꯒ, ꯃꯟꯇ꯭ꯔꯤ ꯑꯣꯏꯔꯒ ꯂꯦꯟꯕ ꯌꯥꯕ ꯄꯨꯟꯁꯤꯗꯣ ꯉꯁꯤ ꯑꯩꯈꯣꯏꯅ ꯔꯤꯛꯁ ꯂꯧꯔꯤꯁꯦ ꯃꯌꯥꯝ ꯄ꯭ꯔꯖꯥ, ꯍꯧꯔꯛꯏꯕ ꯃꯤꯔꯣꯜ, ꯉꯁꯤꯒꯤ ꯃꯤꯔꯣꯜ ꯃꯌꯥꯝꯒꯤꯗꯃꯛꯇꯅꯤ꯫ ꯑꯗꯨꯅ ꯚꯥꯞ ꯇꯥꯅꯗꯕ ꯂꯩꯕ ꯄꯨꯝꯅꯃꯛ ꯋꯥꯔꯤ ꯁꯥꯔꯒ ꯂꯣꯏꯁꯤꯟꯅꯁꯤ꯫ ꯚꯥꯞ ꯇꯥꯅꯗꯕ ꯈꯨꯗꯤꯡꯃꯛ ꯑꯩꯈꯣꯏ ꯐꯝꯃꯤꯟꯅꯁꯤ꯫ ꯑꯗꯨꯒ ꯑꯩꯈꯣꯏ ꯃꯁꯦꯜꯒꯤ ꯃꯔꯛꯇ ꯄꯪꯉꯥꯡ ꯉꯥꯡꯅꯕ, ꯄꯪꯇꯧ ꯇꯧꯕ, ꯏꯁꯨꯗꯒꯤ ꯗꯥꯏꯚꯔꯠ ꯇꯧꯅꯕ ꯍꯣꯠꯅꯕꯁꯤꯃ ꯑꯩꯈꯣꯏ ꯇꯣꯛꯃꯤꯟꯅꯁꯤ꯫ ꯆꯤꯡꯗ ꯂꯩꯕ ꯑꯣꯏꯒꯦꯔꯥ, ꯇꯝꯗ ꯂꯩꯕ ꯑꯣꯏꯒꯦꯔꯥ, ꯑꯩ ꯉꯔꯥꯡꯁꯨ ꯃꯔꯤꯡꯒꯤꯗ ꯍꯥꯏꯕꯅꯤ, ꯑꯩꯈꯣꯏ ꯀꯅꯥꯝꯇꯗ ꯀꯔꯤꯃꯇ ꯑꯩꯈꯣꯏ ꯍꯥꯏꯕ ꯂꯩꯇꯦ꯫ ꯆꯨꯝꯅꯒꯤ ꯃꯄꯥꯟꯗꯒꯤ ꯂꯥꯛꯄꯁꯤꯡꯗꯣ ꯃꯐꯝ ꯆꯥꯅ ꯈꯟꯗꯣꯛꯁꯤ, ꯃꯐꯝ ꯆꯥꯅ ꯊꯥꯗꯣꯛꯈ꯭ꯔꯁꯤ꯫ ꯍꯥꯟꯅ ꯂꯩꯔꯤꯕ ꯑꯩꯈꯣꯏ ꯇ꯭ꯔꯥꯏꯕ 20, 30, 40ꯁꯦ ꯑꯗꯨꯝ ꯇꯦꯛꯇꯅ ꯂꯩꯃꯤꯟꯅꯁꯤ ꯍꯥꯏꯕ ꯈꯛꯇꯅꯤ꯫ ꯑꯗꯨꯒ ꯑꯅꯧꯕꯗꯨꯁꯨ ꯑꯗꯨꯝ ꯂꯥꯛꯅꯅꯕ ꯃꯃꯤꯡ ꯄꯪꯊꯣꯟꯗ ꯊꯣꯜꯂꯒ 2003ꯗ ꯇ꯭ꯔꯥꯏꯕ ꯑꯃꯈꯛ ꯑꯦꯅꯤ ꯑꯅ, ꯑꯦꯅꯤ ꯑꯅ ꯇ꯭ꯔꯥꯏꯕꯁꯦ ꯀꯥꯏ ꯂꯩ? ꯚꯥꯞ ꯇꯥꯗꯦ꯫ ꯑꯦꯅꯤ, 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 ꯑꯦꯅꯤ꯫ ꯑꯦꯅꯤꯗꯣ ꯔꯦꯀꯣꯛꯅꯥꯏꯖ ꯄꯤꯔꯝꯃꯦ꯫ ꯑꯦꯅꯤ ꯔꯦꯀꯣꯛꯅꯥꯏꯖ ꯄꯤꯔꯝꯃꯤꯕ ꯄꯣꯠꯇꯨꯅꯦꯕ꯫ ꯍꯥꯏꯔꯨꯔꯒ ꯑꯦꯅꯤꯗꯣ ꯍꯥꯟꯅꯒꯤ ꯆꯍꯤ ꯍꯥꯏꯔꯛꯀꯅꯦꯕ꯫ ꯑꯦꯅꯤ ꯑꯁꯤ ꯀꯗꯥꯏ ꯂꯩꯒꯦꯕ? ꯑꯦꯅꯤ ꯇ꯭ꯔꯥꯏꯕꯁꯦ꯫ ꯑꯗꯨꯅ ꯁꯤꯒꯨꯝꯕ ꯕ꯭ꯂꯟꯗꯔꯁ ꯃꯌꯥꯝ ꯑꯃꯅ ꯉꯁꯤꯒꯤꯁꯦ ꯊꯣꯛꯏꯕꯅꯤ꯫ ꯑꯗꯨ ꯂꯣꯏꯁꯤꯟꯖꯔꯛꯄꯗ, ꯄꯦꯔꯦꯠ ꯌꯥꯎꯕꯤꯔꯤꯕ ꯏꯆꯥꯁꯤꯡ, ꯏꯅꯥꯎꯁꯤꯡ, ꯃꯔꯨꯞꯁꯤꯡ, ꯌꯨꯅꯤꯐꯣꯔꯝ ꯗꯤꯁꯤꯄ꯭ꯂꯤꯟ ꯁꯔꯚꯤꯁꯅꯤ꯫ ꯅꯈꯣꯏꯅ ꯗꯤꯁꯤꯄ꯭ꯂꯤꯟ ꯃꯥꯡꯕ ꯅꯨꯃꯤꯠꯇ ꯂꯩꯕꯥꯛ ꯑꯗꯨꯝ ꯀꯥꯏꯈ꯭ꯔꯅꯤ꯫ ꯇ꯭ꯔꯥꯟꯁꯐꯔ ꯄꯣꯁꯇꯤꯡ ꯑꯃ ꯆꯠꯂꯨ ꯍꯥꯏꯕꯗ ꯆꯠꯇꯅꯕ ꯅꯣꯝꯕ, MLAꯗ ꯑꯃꯨꯛ ꯊꯥꯔꯛꯀꯅꯤ, ꯑꯗꯒꯤ ꯄ꯭ꯔꯙꯥꯟ ꯑꯃꯨꯛ ꯊꯥꯔꯛꯀꯅꯤ, ꯑꯃ ꯑꯃꯨꯛ ꯊꯥꯔꯛꯀꯅꯤ꯫ ꯄꯤꯛꯈ꯭ꯔꯕ ꯃꯅꯤꯄꯨꯔꯁꯤꯗ ꯄꯣꯁꯇꯤꯡ ꯆꯠꯅꯗ꯭ꯔꯗꯤ ꯀꯗꯥꯏꯗꯅꯣ ꯅꯣꯏꯅ ꯊꯕꯛ ꯇꯧꯒꯦ ꯍꯥꯏꯔꯤꯁꯤꯕꯣ? ꯄꯤꯛꯈ꯭ꯔꯕ ꯃꯅꯤꯄꯨꯔꯁꯤꯗ ꯇ꯭ꯔꯥꯟꯁꯐꯔ ꯄꯣꯁꯇꯤꯡ ꯆꯠꯂꯤ꯫ ꯑꯣꯖꯥꯕꯨ ꯑꯁꯤꯗ ꯀꯩꯅꯣꯁꯤꯗ ꯀꯔꯤꯕ, ꯀꯔꯤ ꯑꯩꯈꯣꯏꯒꯤ ꯀꯧꯇ꯭ꯔꯨꯛꯀꯤ ꯃꯈꯥꯁꯤꯗ ꯑꯩꯈꯣꯏ ꯑꯣꯖꯥ ꯇ꯭ꯔꯥꯟꯁꯐꯔ ꯆꯠꯂꯨ ꯌꯥꯗꯦꯅ ꯉꯔꯥꯡ ꯑꯩ, ꯅꯍꯥꯟ ꯑꯩ ꯆꯠꯂꯨꯀꯥꯟꯗ ꯑꯣꯖꯥ ꯇ꯭ꯔꯥꯟꯁꯐꯔ ꯆꯠꯂꯨ ꯌꯥꯗꯦ꯫ ꯀꯧꯇ꯭ꯔꯨꯛꯀꯤ ꯃꯈꯥꯁꯤꯗ ꯀꯃꯥꯏꯅꯅꯣ ꯑꯩꯈꯣꯏ ꯂꯩꯕꯥꯛ ꯉꯥꯛꯇꯣꯏꯁꯤꯕꯣ? ꯏꯝꯐꯥꯜ ꯃꯅꯨꯡꯗ ꯑꯣꯖꯥ ꯂꯤꯁꯤꯡ ꯀꯌꯥꯁꯦ ꯑꯗꯨꯝ ꯂꯣꯏ ꯄꯨꯂꯞ ꯊꯝꯕꯗꯤ ꯌꯥꯔꯣꯏꯅꯦ꯫ ꯄꯨꯂꯤꯁ ꯃꯌꯥꯝ ꯏꯝꯐꯥꯜ ꯃꯅꯨꯡꯗ ꯂꯣꯏ ꯊꯝꯕꯗꯤ ꯌꯥꯔꯣꯏ꯫ ꯁꯤꯒꯤ ꯄꯣꯠ ꯑꯃꯈꯛ ꯑꯩꯈꯣꯏꯒꯤ ꯁꯦꯟꯁ ꯑꯣꯐ ꯔꯦꯁꯄꯣꯟꯁꯤꯕꯤꯂꯤꯇꯤ꯫ ꯉꯁꯤ ꯅꯈꯣꯏꯅ ꯄꯥꯏꯕ ꯅꯣꯡꯃꯩꯗꯣ ꯑꯩꯈꯣꯏꯅ ꯄꯥꯏꯕ ꯌꯥꯗꯦ꯫ ꯉꯁꯤ ꯅꯈꯣꯏꯅ ꯁꯣꯔꯣꯛꯇ ꯃꯤ ꯑꯃ ꯈꯥꯝꯃꯒ ꯋꯥ ꯍꯪꯉꯤꯗꯣ ꯑꯩꯈꯣꯏꯅ ꯍꯪꯕ ꯌꯥꯗꯦ꯫ ꯅꯈꯣꯏꯗ ꯄꯤꯔꯤꯕ ꯑꯣꯊꯣꯔꯤꯇꯤ, ꯃꯔꯨꯑꯣꯏꯅ COꯁꯤꯡ, ꯅꯨꯡꯇꯤꯒꯤ ꯄꯔꯁꯣꯅꯦꯜꯁꯤꯡꯁꯤ ꯀꯧꯊꯣꯛꯑꯒ ꯑꯦꯋꯥꯔꯅꯦꯁ ꯄꯤꯕ ꯗꯔꯀꯥꯔ ꯂꯩ, ꯗ꯭ꯔꯤꯜ ꯇꯧꯕ ꯗꯔꯀꯥꯔ ꯂꯩ꯫ ꯃꯁꯥ ꯅꯥꯕ ꯀꯥꯡꯕꯨꯒ ꯁꯨꯇꯤ ꯇꯪꯈꯥꯏ ꯌꯦꯟꯅꯔꯒ ꯂꯩꯕꯒꯨꯝꯕ, ꯇꯣꯂꯣꯞ ꯇꯪꯈꯥꯏ, ꯑꯗꯨ ꯂꯩꯒ ꯑꯗꯥ ꯂꯩꯒ, so many things꯫ ꯑꯗꯨ ꯀꯟꯅ ꯊꯤꯒꯠꯂꯨꯔꯒꯅ ꯐꯠꯇꯕ꯫ ꯑꯩ ꯌꯥꯝ ꯀꯟꯅ ꯐꯥꯕ ꯍꯧꯔꯝꯃꯕꯅꯤ꯫ CO ꯈꯔꯒ ꯁꯁꯄꯦꯟ ꯇꯧꯗꯅ ꯈꯣꯠꯇꯅ, ꯃꯥꯏ ꯃꯌꯨꯝꯗꯨꯗ ꯁꯤꯐꯥꯏ 14, 5 ꯄꯨꯂꯞ ꯊꯝꯖꯤꯜꯂꯝꯕꯒꯤ, ꯊꯕꯛ ꯁꯨꯕ ꯊꯝꯖꯤꯜꯂꯝꯕꯒꯤ ꯈꯣꯠꯆꯜꯂꯝꯕꯒꯤ꯫ ꯑꯗꯨ ꯌꯦꯛꯅꯕ ꯁꯨꯝ ꯍꯦꯟꯒꯠꯂꯛꯑꯕ ꯑꯩꯉꯣꯟꯗ꯫ ꯏꯇꯣꯝ ꯇꯥꯔꯛꯄ ꯍꯥꯏꯇꯥꯔꯦꯅꯦ꯫ ꯑꯗꯨꯅ ꯑꯗꯨꯒꯨꯝꯕꯗꯣ ꯑꯩꯈꯣꯏ ꯇꯧꯅꯒꯨꯝꯁꯤ, ꯃꯣꯔꯦꯜ ꯔꯦꯁꯄꯣꯟꯁꯤꯕꯤꯂꯤꯇꯤ ꯂꯧꯅꯁꯤ, ꯁꯦꯟꯁ ꯑꯣꯐ ꯑꯣꯅꯔꯁꯤꯞ ꯂꯩꯅꯁꯤ꯫ ꯂꯩꯕꯥꯛꯁꯤ ꯑꯩꯈꯣꯏ ꯃꯌꯥꯝꯒꯤꯅꯤ꯫ ꯕꯤꯔꯦꯟꯒꯤ ꯅꯠꯇꯦ, BJPꯒꯤ ꯅꯠꯇꯦ, BJP ꯌꯥꯎꯔꯤꯕ ꯄꯥꯔꯇꯤ ꯑꯩꯈꯣꯏ ꯈꯔꯒꯤ ꯅꯠꯇꯦ꯫ This land is ours. This country is ours. ꯑꯩꯈꯣꯏ ꯄꯨꯝꯅꯃꯛꯀꯤꯅꯦ꯫ ꯑꯗꯨꯅ ꯑꯩ ꯍꯧꯖꯤꯛ DGꯗꯁꯨ ꯍꯥꯏꯕꯅꯤ, ꯑꯩꯈꯣꯏꯒꯤ ꯄꯣꯅꯤ, ꯄꯨꯋꯥꯔꯤꯒ ꯁꯥꯒꯣꯟꯅꯔꯕ ꯑꯗꯨꯒꯨꯝꯕ ꯁꯒꯣꯜ ꯆꯍꯤ 7 ꯈꯨꯟꯗꯥꯛꯄꯒꯤ ꯑꯩꯈꯣꯏꯅ ꯈꯪꯕꯗꯨꯗꯅꯤ ꯍꯥꯏꯔꯤꯁꯦ꯫ ꯃꯃꯥꯡꯗ ꯃꯥꯅ ꯂꯧꯔꯝꯒꯗꯕ ꯔꯣꯜ ꯃꯌꯥꯝꯗꯣ ꯅꯨꯡꯁꯤ꯫ ꯃꯥꯒꯤ ꯃꯄꯥꯅ ꯃꯅꯤꯄꯨꯔꯒꯤ ꯆꯍꯤ 7 ꯈꯨꯟꯗꯥꯛꯄꯗ ꯃꯅꯤꯄꯨꯔ ꯂꯤꯕꯔꯦꯠ ꯇꯧꯈꯤꯕꯒꯤ ꯋꯥꯔꯤ, ꯑꯔꯥꯝꯕꯥꯏꯒꯤ ꯋꯤꯄꯟ ꯁꯤꯖꯤꯟꯅꯕꯒꯤ ꯋꯥꯔꯤ ꯇꯥꯔꯨꯔꯒ, ꯑꯗꯨꯅ ꯑꯩ DGꯗ ꯑꯩ ꯍꯥꯏꯕꯅꯤ, ꯑꯦꯠꯂꯤꯁ ꯑꯩꯈꯣꯏꯒꯤ ꯚꯦꯂꯤꯒꯤ ꯗꯤꯁꯇ꯭ꯔꯤꯛ ꯃꯔꯤꯁꯤꯗꯩꯗ ꯀꯝꯄꯅꯤ ꯑꯃ ꯍꯥꯏꯇꯥꯔꯦ, 100 ꯍꯣꯔꯁ ꯃꯁꯤ ꯔꯤꯀ꯭ꯔꯨꯠ ꯇꯧꯅꯅꯕ, horse rider along with the horse ꯂꯩꯔꯒ ꯊꯝꯅꯅꯕ ꯃꯗꯨꯒꯤ ꯕꯖꯦꯠ ꯀꯔꯤ ꯀꯔꯤꯗꯣ ꯇꯧꯁꯤ꯫ ꯃꯔꯝꯗꯤ ꯑꯩꯈꯣꯏꯒꯤ ꯏꯄꯥ ꯏꯄꯨꯒꯤ ꯆꯠꯅꯔꯝꯕ ꯄꯣꯠꯁꯛ ꯈꯔꯁꯨ ꯑꯩꯈꯣꯏꯅ ꯃꯗꯨ ꯄ꯭ꯔꯤꯖꯥꯕ ꯇꯧꯕ ꯍꯥꯏꯁꯦ ꯑꯩꯈꯣꯏ ꯃꯆꯥ ꯑꯣꯏꯕ ꯑꯩꯈꯣꯏꯒꯤ ꯃꯊꯧꯅꯤ꯫ ꯑꯗꯣ ꯃꯗꯨꯝꯇꯪ DGꯅꯦ, ꯍꯣꯝ ꯁꯦꯀ꯭ꯔꯦꯇꯔꯤ ꯀꯩ ꯃꯌꯥꯝꯁꯨ ꯌꯥꯎꯔꯤ, ꯃꯗꯨꯅ ꯊꯕꯛ ꯇꯧꯕꯤꯌꯨ꯫ ꯂꯣꯏꯁꯤꯟꯖꯔꯛꯄꯗ ꯃꯌꯥꯝ ꯄꯨꯝꯅꯃꯛ ꯗꯤꯁꯤꯄ꯭ꯂꯤꯟ ꯂꯩꯕ ꯁꯣꯁꯥꯏꯇꯤ ꯈꯛꯇꯅ ꯉꯁꯤꯒꯤ ꯀꯝꯄꯤꯇꯤꯁꯟꯗ ꯌꯥꯎꯕ ꯉꯝꯒꯅꯤ꯫ ꯗꯤꯁꯤꯄ꯭ꯂꯤꯟ ꯂꯩꯇ꯭ꯔꯕ ꯁꯣꯁꯥꯏꯇꯤꯅ ꯑꯩꯈꯣꯏ ꯀꯔꯤꯒꯨꯝꯕ ꯃꯈꯜ ꯑꯃꯒꯤ ꯑꯩꯈꯣꯏ ꯃꯤꯔꯛ ꯇꯤꯟꯕ ꯉꯝꯃꯣꯏ, ꯀꯝꯄꯤꯇꯤꯁꯟ ꯌꯥꯎꯕ ꯉꯝꯃꯣꯏ꯫ ꯑꯗꯨꯅ ꯃꯌꯥꯝ ꯄꯨꯝꯅꯃꯛ ꯗꯤꯁꯤꯄ꯭ꯂꯤꯟ ꯁꯣꯁꯥꯏꯇꯤ ꯑꯃ ꯁꯦꯝꯒꯠꯅꯕ ꯍꯣꯠꯅꯕꯗ ꯃꯌꯥꯝꯗꯒꯤ ꯃꯇꯦꯡ ꯅꯤꯖꯔꯤ꯫ ꯑꯗꯨꯒ ꯑꯄꯨꯟꯕ ꯃꯅꯤꯄꯨꯔ, ꯑꯄꯨꯟꯕ ꯚꯥꯔꯠ, ꯃꯗꯨꯒꯤꯗꯃꯛꯇ ꯑꯩꯈꯣꯏ ꯄꯨꯟꯅ ꯀꯠꯊꯣꯛꯃꯤꯟꯅꯁꯤ, ꯄꯨꯟꯅ ꯁꯔꯚꯤꯁ ꯇꯧꯃꯤꯟꯅꯁꯤ ꯍꯥꯏꯕ ꯋꯥꯐꯝ ꯈꯔꯁꯦ ꯊꯝꯖꯔꯒ, ꯑꯩ ꯃꯌꯥꯝ ꯄꯨꯝꯅꯃꯛꯄꯨ ꯑꯃꯨꯛ ꯍꯟꯅ 54ꯔꯛ ꯁꯨꯕ ꯁ꯭ꯇꯦꯠꯍꯨꯗ ꯗꯦꯒꯤ ꯌꯥꯏꯐ ꯄꯥꯎꯖꯦꯜ ꯄꯤꯖꯔꯤ ꯑꯃꯗꯤ ꯈꯨꯔꯨꯝꯖꯔꯤ꯫ ꯖꯥꯏ ꯍꯤꯟꯗ!